ꯑꯍꯥꯟꯕꯃꯛꯇꯗ ꯃꯌꯥꯝ ꯄꯨꯝꯅꯃꯛꯄꯨ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯃꯌꯥꯝꯗ ꯉꯁꯤ ꯇꯥꯍꯟꯖꯒꯗꯧꯔꯤꯕ ꯋꯥꯔꯤ ꯑꯁꯤꯒꯤ ꯃꯃꯤꯡ ꯃꯁꯥ ꯅꯥꯟꯕꯤ ꯁꯥꯕꯤ ꯂꯩꯁꯥꯕꯤ꯫ ꯋꯥꯔꯤ ꯑꯁꯤꯕꯨ ꯏꯕꯤꯔꯛꯄꯅ ꯂꯟꯊꯣꯏ ꯃꯣꯏꯔꯥꯡꯆꯥ꯫ ꯍꯧꯖꯤꯛ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯊꯥꯏꯅ ꯃꯃꯥꯡꯉꯩ ꯃꯇꯝ ꯑꯃꯗ ꯈꯨꯟ ꯑꯃꯗ ꯄꯨꯛꯆꯥ ꯀꯧꯕ ꯅꯨꯄꯥ ꯑꯃ ꯂꯩꯔꯝꯃꯤ꯫ ꯃꯍꯥꯛꯀꯤ ꯂꯣꯏꯅꯕꯤꯒꯤ ꯃꯤꯡꯅ ꯁꯈꯤ ꯍꯥꯏꯗꯨꯅ ꯀꯧꯔꯝꯃꯤ꯫ ꯃꯈꯣꯏ ꯑꯅꯤꯒꯤ ꯃꯆꯥ ꯑꯍꯨꯝ ꯂꯩꯔꯝꯃꯤ, ꯅꯨꯄꯤ ꯑꯅꯤ ꯑꯗꯨꯒ ꯑꯇꯣꯝꯕ ꯑꯗꯨꯅ ꯅꯨꯄꯥꯅꯤ꯫ ꯃꯆꯥꯅꯨꯄꯤ ꯑꯍꯟꯒꯤ ꯃꯤꯡꯅ ꯊꯦꯝꯕꯤ ꯀꯧꯏ, ꯑꯗꯨꯒ ꯌꯥꯏꯃ ꯑꯗꯨꯒꯤ ꯃꯤꯡꯅ ꯁꯛꯍꯦꯟꯕꯤ ꯍꯥꯏꯅ ꯀꯧꯏ, ꯑꯗꯨꯒ ꯑꯇꯣꯝꯕ ꯑꯁꯤꯅ ꯊꯣꯏꯕ ꯍꯥꯏꯅ ꯀꯧꯔꯝꯃꯤ꯫ ꯁꯛꯍꯦꯟꯕꯤ ꯃꯥꯗꯤ ꯀꯦꯖ ꯃꯧꯖꯕ ꯌꯥꯝꯅ ꯄꯥꯝꯖꯕ ꯅꯨꯄꯤꯅꯤ꯫ ꯁꯨꯃꯥꯡ ꯑꯗꯨꯗ ꯐꯤ ꯁꯨꯗꯨꯅ ꯂꯩꯔꯤ꯫ ꯁꯛꯍꯦꯟꯕꯤ ꯃꯁꯥ ꯅꯥꯟꯕ ꯌꯥꯝꯅ ꯁꯥꯖꯩ꯫ ꯃꯆꯦ ꯊꯦꯝꯕꯤꯅ, "ꯌꯥꯏꯃ, ꯅꯪꯒꯤ ꯐꯤ ꯁꯨꯕꯗꯣ ꯂꯣꯏꯔꯒ ꯅꯪ ꯆꯥꯛ ꯑꯝꯇ ꯊꯣꯡꯉꯝꯃꯣ꯫ ꯑꯩ ꯐꯤ ꯍꯧꯕ ꯆꯠꯂꯨꯒꯦ꯫" "ꯉꯝꯃꯣꯏ, ꯉꯝꯃꯣꯏ꯫ ꯑꯩ ꯆꯥꯛ ꯊꯣꯡꯕꯒ ꯉꯝꯃꯣꯏꯀꯣ꯫ ꯑꯇꯩ ꯑꯇꯩ ꯍꯥꯏꯔꯁꯨ ꯆꯥꯛ ꯊꯣꯡꯕꯗꯤ ꯉꯝꯃꯣꯏ꯫" ꯊꯦꯝꯕꯤ ꯁꯥꯎꯅꯤꯡꯅ, "ꯅꯪꯅ ꯉꯝꯕꯁꯦ ꯀꯔꯤꯅꯣ ꯍꯥ? ꯐꯤ ꯃꯇꯠ ꯃꯇꯥ ꯈꯔ ꯁꯨꯕ ꯁꯤꯈꯛꯅꯤ ꯅꯪꯅ ꯇꯧꯔꯤꯕ꯫ ꯆꯥꯛ ꯊꯣꯡꯉꯨ ꯍꯥꯏꯔꯒꯅ ꯈꯨꯠ ꯆꯨꯏ ꯍꯥꯏꯗꯨꯅ ꯍꯦꯛꯇꯃꯛ ꯌꯥꯗꯕ꯫ ꯀꯣꯜ ꯂꯤꯛ ꯑꯃꯨ ꯑꯔꯥꯛ ꯑꯃ ꯐꯥꯎꯕ ꯐꯦꯡꯉꯨ ꯍꯥꯏꯕꯁꯨ ꯌꯥꯗꯦ꯫" ꯁꯛꯍꯦꯟꯕꯤ ꯐꯤ ꯑꯗꯨꯕꯨ ꯁꯨꯗꯨꯅ ꯍꯥꯏ, "ꯍꯣ, ꯆꯨꯝꯕꯨ ꯆꯨꯝꯗ꯭ꯔꯣ? ꯆꯥꯛ ꯊꯣꯡꯕ, ꯀꯣꯜ ꯂꯤꯛ ꯑꯃꯨꯕ ꯐꯦꯡꯕ ꯍꯥꯏꯕꯁꯤꯇꯕꯨ ꯈꯨꯠ ꯆꯨꯗ꯭ꯔꯣ? ꯃꯗꯣ ꯑꯩ ꯌꯥꯝ ꯍꯩꯅꯗꯦ꯫ ꯈꯨꯠ ꯆꯨꯕꯁꯦ ꯑꯩꯗꯤ ꯌꯥꯝ ꯇꯨꯀꯠꯆꯩ꯫" "ꯑꯦ, ꯅꯪꯅ ꯇꯧꯅꯤꯡꯗꯕ ꯊꯕꯛ ꯑꯗꯨꯕꯨ ꯑꯩꯈꯣꯏꯗ ꯇꯧ ꯍꯥꯏꯔꯤꯕ? ꯅꯪ ꯈꯛꯇꯔꯣ ꯃꯁꯥ ꯅꯥꯟꯕ ꯐꯖꯕ ꯈꯪꯂꯤꯁꯦ? ꯅꯪꯒꯤꯗꯨꯗꯤꯅꯦ, ꯃꯁꯥ ꯅꯥꯟꯕ ꯅꯠꯇꯦ, ꯁꯨꯅꯤꯡꯗꯕ ꯀꯧꯋꯦ, ꯈꯪꯉꯕ?" "ꯍꯣ, ꯌꯥꯔꯦ꯫ ꯏꯆꯦꯅ ꯉꯁꯥꯏꯗꯒꯤ ꯉꯥꯡꯗꯨꯅ ꯂꯩꯔꯤꯕ ꯃꯇꯝ ꯑꯗꯨꯗ ꯆꯠꯂꯒ ꯐꯤꯗꯣ ꯍꯧꯕ ꯆꯠꯂꯝꯂꯕꯗꯤ ꯍꯟꯕꯨ ꯍꯜꯂꯛꯂꯅꯤ꯫ ꯃꯇꯝ ꯃꯥꯡꯍꯟꯗꯨꯅ ꯂꯩ꯫ ꯇꯧꯗꯧꯕꯗꯣ ꯁꯠ ꯇꯧꯗꯦ꯫" ꯑꯁꯤ ꯍꯥꯏꯗꯨꯅ ꯊꯦꯝꯕꯤꯒꯤ ꯃꯃꯥꯏ ꯃꯄꯥ ꯑꯗꯨꯗ ꯐꯤ ꯑꯗꯨꯕꯨ ꯐ꯭ꯔꯪ ꯂꯥꯎꯅ ꯀꯟꯁꯤꯜꯂꯛꯏ꯫ ꯊꯦꯝꯕꯤꯅ, "ꯃꯁꯤ, ꯃꯁꯤ, ꯃꯤ ꯀꯌꯥꯗ ꯎꯁꯤꯠꯇ꯭ꯔꯤꯕꯅꯣ ꯌꯦꯡꯉꯨ꯫ ꯍꯩ, ꯆꯥꯛ ꯊꯣꯡꯉꯝꯃꯨꯀꯣ꯫ ꯆꯥꯛ ꯊꯣꯡꯉꯝꯃꯨ ꯍꯥꯏꯔꯤꯕꯁꯤꯅꯤ꯫ ꯏꯃꯥ ꯍꯣꯏ ꯄꯥꯕꯨ ꯍꯣꯏ ꯂꯧ ꯀꯥꯔꯛꯂꯒ ꯆꯥꯛ ꯂꯣꯏꯔꯝꯗ꯭ꯔꯕꯗꯤ ꯅꯁꯝꯗ ꯃꯔꯥꯏꯅ ꯐꯣꯏꯖꯅꯤ ꯅꯪ꯫" "ꯍꯣ, ꯁꯨꯡꯉꯝ ꯉꯝꯃꯣꯏ ꯍꯥꯏꯁꯤꯅꯤ꯫ ꯏꯆꯦ, ꯆꯥꯛ ꯊꯣꯡꯕ ꯅꯪꯅꯕ ꯍꯟꯕꯤꯔꯛꯎ꯫ ꯑꯩ ꯏꯃꯨꯡꯒꯤ ꯊꯕꯛ ꯂꯣꯏꯁꯤꯟꯗꯧꯕ ꯌꯥꯝ ꯂꯩ꯫" ꯑꯁꯤ ꯍꯥꯏꯔꯝꯗꯨꯅ ꯁꯛꯍꯦꯟꯕꯤ ꯐꯦꯠ ꯍꯥꯏꯗꯣꯛꯇꯨꯅ ꯆꯠꯈꯤꯔꯝꯃꯤ꯫ ꯊꯦꯝꯕꯤ ꯃꯈꯣꯡ ꯊꯤꯟꯗꯨꯅ, "ꯃꯁꯤ, ꯃꯁꯤ, ꯑꯩꯒꯅꯦ ꯆꯥꯎꯕ ꯃꯥꯟꯅꯕꯁꯤꯗ ꯏꯈꯥ ꯊꯥꯕ ꯑꯣꯏꯔꯕꯁꯨ ꯐꯨꯕ ꯉꯝꯗꯕꯒꯤ ꯇꯧꯔꯕꯅꯤꯀꯣ꯫ ꯑꯩ ꯐꯨꯅꯤꯡꯕꯅꯗꯤ ꯈꯨꯠꯁꯦ ꯃꯔꯦꯡ ꯃꯔꯦꯡ ꯆꯠꯂꯕꯅꯤ꯫" ꯑꯁꯤ ꯍꯥꯏꯔꯝꯗꯨꯅ ꯊꯦꯝꯕꯤ ꯃꯥꯁꯨ ꯐꯤ ꯍꯧꯕ ꯆꯠꯈꯤꯔꯝꯃꯤ꯫ ꯁꯛꯍꯦꯟꯕꯤ ꯉꯥꯡ ꯉꯥꯡꯗꯨꯅ ꯃꯣꯏꯒꯤ ꯀꯥꯗ ꯆꯪꯉꯛꯏ꯫ "ꯑꯩꯉꯣꯟꯗ ꯆꯥꯛ ꯊꯣꯡꯉꯨ ꯀꯥꯏꯅ ꯅꯨꯃꯤꯠ ꯊꯥ ꯌꯦꯡꯕꯒꯨꯝ ꯌꯦꯡꯖꯔꯤꯕ ꯑꯩꯒꯤ ꯈꯨꯖꯤꯟ ꯑꯁꯦ ꯆꯨꯈ꯭ꯔꯕꯗꯤ ꯀꯝꯗꯧꯅꯤ? ꯃꯗꯨꯒꯤ ꯊꯃꯣꯏ ꯀꯥꯏꯕ ꯑꯗꯣ ꯑꯩ ꯌꯦꯡꯗꯨꯅ ꯂꯩꯕ ꯉꯝꯂꯣꯏ꯫" ꯑꯁꯤ ꯍꯥꯏꯗꯨꯅ ꯃꯥꯒꯤ ꯐꯃꯨꯡꯗ ꯌꯦꯡꯂꯛꯄꯗ ꯐꯃꯨꯡ ꯑꯗꯨ ꯐꯤ ꯆꯥꯏꯗꯨꯅ ꯂꯩꯔꯝꯂꯦ꯫ ꯃꯅꯥꯎ ꯑꯇꯣꯝꯕ ꯊꯣꯏꯕ ꯃꯥꯒꯤ ꯐꯤꯔꯣꯜꯅꯤ꯫ ꯁꯛꯍꯦꯟꯕꯤ ꯏ ꯍꯦꯟꯅ ꯀꯥꯈ꯭ꯔꯦ꯫ "ꯑꯦ ꯑꯦ, ꯃꯤꯅ ꯅꯥꯟꯅ ꯃꯣꯝꯄꯥꯛ ꯐꯤꯗꯛꯀꯁꯦ ꯑꯍꯟꯕ ꯊꯥꯗꯨꯅ ꯊꯝꯖꯔꯝꯂꯒ ꯃꯁꯤꯒꯤ ꯆꯟꯗꯥ ꯂꯥꯕꯁꯤꯅ ꯑꯃꯨꯛ ꯐꯤ ꯆꯈꯥꯏꯔꯝꯃꯤꯅꯦꯁꯦ꯫ ꯈꯪꯅꯤꯕ ꯉꯁꯤ ꯑꯉꯥꯡ ꯍꯥꯠꯀꯦ꯫" ꯑꯁꯤ ꯍꯥꯏꯗꯨꯅ ꯊꯣꯏꯕꯕꯨ ꯂꯥꯛꯇꯅ ꯀꯧꯏ꯫ "ꯇꯣꯝꯕ! ꯇꯣꯝꯕ! ꯀꯥꯏ ꯂꯩꯒꯦ ꯅꯪ? ꯂꯥꯛꯑꯣ ꯊꯨꯅ!" ꯑꯇꯣꯝꯕꯗꯨꯁꯨ ꯆꯦꯟꯁꯤꯜꯂꯛꯇꯨꯅ, "ꯀꯩꯗꯧꯔꯒꯦ ꯆꯦꯌꯥꯏ? ꯑꯗꯨ ꯀꯟꯅ ꯀꯧꯔꯤꯕꯗꯨꯕꯣ? ꯅꯥꯀ ꯂꯣꯏ ꯁꯦꯒꯥꯏꯔꯦ꯫" ꯁꯛꯍꯦꯟꯕꯤ ꯊꯣꯏꯕꯒꯤ ꯃꯅꯥꯗꯨ ꯂꯩꯗꯨꯅ, "ꯅꯅꯥꯁꯦ ꯁꯦꯒꯥꯏꯕ ꯅꯠꯇꯦ, ꯑꯩꯅ ꯁꯦꯒꯥꯏꯕꯤꯔꯒꯦꯅ ꯀꯧꯔꯤꯅꯤ꯫ ꯀꯩꯒꯤꯅꯣ ꯅꯪꯅ ꯃꯤꯒꯤ ꯐꯃꯨꯡ ꯑꯁꯤꯗ ꯐꯤ ꯃꯌꯥꯝ ꯆꯦꯈꯥꯏ ꯊꯝꯃꯝꯃꯤꯁꯦ?" ꯊꯣꯏꯕ ꯐꯃꯨꯡꯗ ꯌꯦꯡꯗꯨꯅ, "ꯑꯌꯥ, ꯀꯥꯎꯏ꯫ ꯉꯁꯥꯏ ꯑꯩꯅ ꯐꯨꯔꯤꯠ ꯑꯃ ꯊꯤꯔꯝꯕꯅꯤ, ꯂꯣꯏꯁꯤꯟꯒꯦ꯫" ꯑꯁꯤ ꯍꯥꯏꯗꯨꯅ ꯊꯣꯏꯕ ꯃꯆꯦꯅ ꯃꯅꯥ ꯂꯩꯔꯤꯕ ꯑꯗꯨꯗꯒꯤ ꯐꯠ ꯅꯥꯟꯊꯣꯛꯂꯒ ꯃꯥꯒꯤ ꯃꯐꯤ ꯑꯗꯨ ꯈꯣꯝꯖꯤꯜꯂꯤ꯫ ꯁꯛꯍꯦꯟꯕꯤ ꯊꯣꯏꯕꯒꯤ ꯃꯀꯣꯛ ꯑꯗꯨꯗ ꯀꯥꯛꯁꯤ ꯍꯠꯇꯨꯅ, "ꯑꯉꯥꯡ ꯑꯣꯏꯔꯕꯁꯨꯅꯦ, ꯈꯔ ꯅꯥꯟꯕ ꯍꯩꯕ ꯇꯝꯃꯨ, ꯈꯪꯉꯕ꯭ꯔꯥ? ꯆꯃꯣꯠ ꯆꯗꯥꯏꯅꯔꯒ ꯂꯩꯅꯨ꯫ ꯅꯞꯇꯩꯕ ꯍꯥꯏꯁꯤꯅꯤ꯫" ꯑꯁꯤ ꯍꯥꯏꯗꯨꯅ ꯃꯀꯣꯛ ꯑꯗꯨꯗ ꯑꯃꯨꯛꯁꯨ ꯊꯥꯖꯤꯜꯂꯛꯏ꯫ ꯍꯟꯗꯛꯇꯤ ꯊꯣꯏꯕ ꯀꯞꯈꯠꯂꯛꯏ꯫ "ꯇꯥꯅꯤꯡꯗꯦꯀꯣ, ꯀꯞꯀꯅꯨ ꯁ꯭ꯋꯥꯏꯗ, ꯆꯠꯂꯣ ꯆꯣ, ꯌꯦꯡꯅꯤꯡꯗꯦ꯫" ꯊꯣꯏꯕ ꯀꯞꯅ ꯀꯞꯅ, "ꯈꯪꯅꯤ ꯅꯪ, ꯏꯃꯥꯗ ꯍꯣꯔꯦꯟ ꯍꯥꯏꯗꯣꯛꯀꯦ, ꯀꯣꯛꯇ ꯐꯨꯕꯒꯤ ꯍꯥꯏꯗꯣꯛꯀꯦ꯫" ꯑꯁꯤ ꯍꯥꯏꯗꯨꯅ ꯀꯞ ꯀꯞꯇꯨꯅ ꯊꯣꯛꯈ꯭ꯔꯦ꯫ ꯁꯛꯍꯦꯟꯕꯤ ꯃꯊꯟꯇ ꯐꯃꯨꯡ ꯑꯗꯨ ꯂꯣꯏꯁꯤꯟꯗꯨꯅ ꯍꯥꯏ, "ꯑꯉꯥꯡꯅꯦꯅ ꯆꯃꯣꯠ ꯆꯗꯥꯏꯅꯔꯗꯅ ꯐꯖꯕ ꯑꯔꯨ ꯑꯍꯦꯟꯕ ꯍꯥꯏꯕꯁꯦ ꯀꯔꯤꯃꯠꯇ ꯈꯪꯕ ꯅꯠꯇꯦꯕ ꯃꯈꯣꯏꯁꯦ꯫ ꯏꯃꯣꯠ ꯍꯦꯛ ꯃꯣꯠꯈꯩꯅꯦ ꯍꯥꯄꯨ ꯆꯨꯗꯅ ꯁꯨꯝ ꯂꯩꯅꯤꯕ꯫" ꯑꯁꯤ ꯍꯥꯏꯗꯨꯅ ꯏꯁꯧ ꯂꯥꯡ ꯂꯥꯡꯗꯨꯅ ꯐꯃꯨꯡ ꯑꯗꯨꯕꯨ ꯂꯣꯏꯁꯤꯟꯗꯨꯅ ꯂꯩꯔꯤ꯫ ꯊꯦꯝꯕꯤ ꯃꯥꯁꯨ ꯍꯜꯂꯛꯂꯤ꯫ ꯁꯛꯍꯦꯟꯕꯤꯅ ꯆꯥꯛ ꯊꯣꯡꯉꯨ ꯍꯥꯏꯕ ꯌꯥꯔꯣꯏ ꯈꯪꯂꯗꯨꯅ ꯃꯥꯅ ꯑꯣꯏꯅ ꯊꯣꯡꯈꯤꯔꯝꯃꯤ꯫ ꯉꯥꯏꯍꯥꯛ ꯂꯩꯔꯒ ꯃꯃꯥꯒ ꯃꯄꯥꯒꯁꯨ ꯂꯧ ꯀꯥꯔꯛꯂꯤ꯫ ꯇꯣꯝꯕꯅ, "ꯏꯁ, ꯅꯨꯡꯁꯥꯁꯤꯁꯨ ꯑꯣꯟꯊꯣꯛꯅ ꯁꯥꯈ꯭ꯔꯦ꯫ ꯃꯩ ꯆꯥꯛꯄꯗꯧꯅ ꯍꯦꯛ ꯇꯧ꯫ ꯏꯁꯥꯁꯦ ꯄ꯭ꯔꯣꯛ ꯄ꯭ꯔꯣꯛ ꯆꯥꯛꯏꯗꯀꯣ꯫" ꯁꯈꯤꯅ, "ꯅꯨꯡꯁꯥ ꯃꯔꯛ ꯑꯁꯤꯗ ꯂꯧꯔꯥꯡ ꯁꯨꯕ꯭ꯔꯥ ꯍꯥꯏꯕꯕꯨ ꯋꯥꯟꯊꯗꯨꯅ ꯁꯤꯕ ꯇꯥꯔꯦ꯫ ꯍꯥꯏꯁꯨ ꯍꯥꯏꯕꯅꯤ, ꯑꯣꯟꯊꯣꯛꯅꯁꯨ ꯁꯥꯈ꯭ꯔꯦ ꯑꯣꯏꯕ꯫" ꯇꯣꯝꯕ ꯗꯥꯔꯤ ꯑꯗꯨꯗ ꯐꯝꯗꯨꯅ, "ꯏꯕꯦꯝꯃ, ꯅꯣꯏꯕꯨ ꯏꯁꯤꯡ ꯈꯤꯇ ꯄꯨꯔꯛꯎꯅꯦ꯫" ꯁꯛꯍꯦꯟꯕꯤ ꯏꯁꯤꯡ ꯀꯟꯗꯨꯅ ꯄꯨꯔꯛꯏ, ꯑꯗꯨꯒ ꯇꯣꯝꯕꯗ ꯄꯤꯗꯨꯅ, "ꯄꯥꯕ, ꯁꯤꯗ ꯂꯩꯔꯦ ꯏꯁꯤꯡ ꯍꯥꯏꯕꯗꯣ꯫" "ꯀꯗꯥꯏ, ꯀꯗꯥꯏ? ꯏꯁꯤꯡ ꯈꯔ ꯑꯃ ꯊꯛꯑꯒꯅꯦ ꯏꯪꯊꯕ꯭ꯔꯥ ꯌꯦꯡꯒꯦ꯫ ꯌꯥꯗ꯭ꯔꯦꯅꯦꯍꯦ ꯅꯨꯡꯁꯥꯁꯤꯗ꯫" ꯑꯁꯤ ꯍꯥꯏꯗꯨꯅ ꯇꯣꯝꯕ ꯏꯁꯤꯡ ꯑꯗꯨꯕꯨ ꯂꯧꯗꯨꯅ ꯊꯛꯆꯤꯜꯂꯤ꯫ ꯊꯣꯏꯕ ꯆꯦꯟꯊꯣꯔꯛꯇꯨꯅ ꯃꯃꯥꯗ ꯄꯥꯎ ꯇꯝꯃꯤ꯫ "ꯏꯃꯥ, ꯉꯁꯥꯏ ꯆꯦ ꯌꯥꯏꯅ ꯀꯣꯛꯇ ꯐꯨꯔꯤꯅꯤ꯫" ꯁꯈꯤ ꯃꯆꯥ ꯊꯣꯏꯕꯒꯤ ꯃꯀꯣꯛ ꯑꯗꯨꯗ ꯅꯥꯟꯗꯨꯅ ꯁꯛꯍꯦꯟꯕꯤꯕꯨ ꯆꯩ꯫ "ꯀꯩꯒꯤꯅꯣ ꯅꯪꯅ ꯍꯦꯛ ꯇꯧꯔꯒ ꯑꯉꯥꯡ ꯃꯀꯣꯛ ꯑꯁꯤꯗ ꯍꯦꯛꯇ ꯐꯨꯕꯤꯔꯤꯕꯁꯦ ꯍꯥ? ꯀꯣꯛꯇ ꯐꯨꯒꯅꯨ ꯍꯥꯏꯕꯁꯦ ꯅꯪ ꯌꯥꯗꯦꯅꯦ꯫ ꯅꯤꯡꯊꯤ ꯅꯤꯡꯊꯤꯅ ꯍꯥꯏꯕ ꯀꯩꯗꯧꯒꯦ ꯅꯪꯕꯣ?" ꯁꯛꯍꯦꯟꯕꯤꯅ, "ꯂꯝ ꯍꯦꯟꯕꯒꯤ ꯐꯨꯔꯤꯅꯤ ꯏꯃꯥ꯫ ꯑꯉꯥꯡ ꯍꯥꯏꯕꯁꯤꯗꯤꯅꯦ ꯂꯝ ꯈꯔ ꯍꯦꯟꯕ ꯇꯥꯕꯅꯤ꯫ ꯃꯗꯨꯗ ꯅꯪꯅ ꯐꯨꯒꯗꯕ ꯅꯠꯇꯦꯅꯦ꯫ ꯐꯖꯅ ꯍꯥꯏꯌꯨ ꯌꯥꯗ꯭ꯔꯣ? ꯃꯥꯗꯤ ꯑꯉꯥꯡꯅꯤ꯫ ꯅꯪꯗꯧꯅ ꯁꯤꯡꯉꯨ ꯍꯥꯏꯕꯗꯤ ꯀꯔꯥꯏꯗꯒꯤ ꯌꯥꯔꯅꯤ? ꯅꯪ ꯀꯣ꯫ ꯍꯣ, ꯅꯆꯥꯅꯨꯄꯥꯁꯦ ꯑꯉꯥꯡꯅꯤ ꯑꯉꯥꯡꯅꯤ ꯍꯥꯏꯗꯨꯅ ꯁꯨꯝ ꯀꯟꯈꯠꯂꯒ ꯂꯩꯔꯗꯤ ꯌꯥꯔꯔꯣꯏ꯫ ꯌꯨꯝ ꯑꯁꯤꯗꯅꯦ ꯑꯉꯥꯡ ꯁꯥꯕꯒꯤ ꯋꯥꯅꯤ꯫ ꯃꯄꯥꯟ ꯊꯣꯛꯑꯗꯤꯅꯦ ꯄꯨꯔꯥ ꯄꯥꯈꯪꯅꯤ ꯃꯥꯅ ꯁꯥꯔꯤꯁꯦ꯫ ꯅꯨꯄꯤ ꯂꯛꯅꯕꯒ ꯍꯩꯔꯕꯅꯤ ꯅꯆꯥꯁꯦ꯫" ꯑꯁꯤ ꯍꯥꯏꯔꯝꯗꯨꯅ ꯁꯛꯍꯦꯟꯕꯤ ꯏꯃꯨꯡꯗ ꯆꯪꯈꯤꯔꯝꯃꯤ꯫ ꯇꯣꯝꯕꯅ, "ꯃꯁꯤꯕꯨ ꯀꯃꯥꯏꯅ ꯍꯥꯏꯅꯗꯧꯅꯣ ꯈꯪꯗꯦꯅꯦ ꯇꯧꯔꯤꯁꯦ꯫ ꯋꯥ ꯑꯃ ꯍꯥꯏꯕꯗ ꯐꯦꯠ ꯐꯦꯠ ꯍꯦꯛꯇ ꯂꯥꯎꯔꯗꯅ꯫ ꯃꯄꯣꯠ ꯃꯆꯩ ꯑꯃꯠꯇ ꯃꯤꯅ ꯄꯥꯏꯕ ꯁꯣꯛꯄꯁꯨ ꯌꯥꯗꯦ ꯃꯥꯅ ꯇꯧꯔꯤꯕ꯫" ꯁꯛꯍꯦꯟꯕꯤ ꯃꯆꯥ ꯊꯣꯏꯕꯗ ꯑꯣꯟꯁꯤꯟꯗꯨꯅ, "ꯌꯥꯔꯦꯁꯦ, ꯌꯥꯔꯦꯁꯦ, ꯏꯃꯥꯅꯅꯦ ꯅꯆꯦꯗ ꯆꯩꯈ꯭ꯔꯕꯅꯤ꯫ ꯆꯠꯂꯣ, ꯅꯆꯦ ꯆꯧꯕꯤꯗꯅꯦ ꯏꯃꯥ ꯍꯣꯏ ꯍꯜꯂꯛꯂꯤ, ꯆꯥꯛ ꯂꯣꯏꯁꯤꯜꯂꯣ ꯍꯥꯏꯔꯨꯔꯣ꯫" "ꯍꯣꯏ ꯃꯥ꯫" ꯑꯁꯤ ꯍꯥꯏꯔꯝꯗꯨꯅ ꯊꯣꯏꯕ ꯏꯃꯨꯡꯗ ꯆꯪꯈ꯭ꯔꯦ꯫ ꯁꯈꯤꯅ, "ꯑꯩꯈꯣꯏ ꯌꯥꯏꯃꯁꯦ ꯀꯔꯝ ꯊꯣꯛꯇꯧꯔꯤꯕꯅꯣ ꯈꯪꯗꯦ꯫ ꯃꯥꯒꯤꯁꯦ ꯃꯁꯥ ꯅꯥꯟꯕ ꯅꯠꯇꯦ, ꯊꯕꯛ ꯇꯧꯅꯤꯡꯗꯕꯒꯤꯅꯤ ꯃꯥꯅ ꯇꯧꯔꯤꯁꯦ꯫ ꯃꯁꯥ ꯅꯥꯟꯕ ꯍꯥꯏꯕꯁꯤꯗꯤꯅꯦ, ꯏꯃꯨꯡ ꯑꯁꯦ ꯑꯃꯣꯠꯄ ꯃꯆꯦꯠ ꯑꯃ ꯄꯥꯛꯍꯟꯗ ꯁꯤꯠ ꯅꯥꯟꯅ ꯂꯩꯕ ꯑꯗꯨꯅꯤ꯫ ꯑꯃꯣꯠ ꯑꯀꯥꯏ ꯄꯥꯏꯅꯤꯡꯗꯕꯁꯤꯕꯨ ꯃꯁꯥ ꯅꯥꯟꯕꯅꯤ ꯍꯥꯏꯗꯧꯔꯤꯕ꯭ꯔꯣ? ꯃꯁꯦ ꯏꯆꯥ ꯑꯇꯩꯁꯤꯒꯅꯦ ꯃꯥꯟꯅꯗꯦꯀꯣ ꯃꯣꯏ ꯃꯄꯥ꯫" ꯇꯣꯝꯕ ꯍꯧꯒꯠꯇꯨꯅ, "ꯈꯪꯗ꯭ꯔꯦ, ꯈꯪꯗ꯭ꯔꯦ, ꯃꯌꯥꯝ ꯃꯔꯛꯇ ꯑꯃ ꯌꯥꯎꯏ ꯍꯥꯏꯕꯗꯨꯅꯤ ꯃꯥꯅ ꯇꯧꯔꯤꯕꯁꯦ꯫ ꯅꯪꯁꯨꯅꯦ ꯉꯥꯡꯗꯨꯅ ꯂꯩꯔꯅꯨ꯫ ꯏꯔꯨ ꯃꯥꯏꯊꯖꯔꯣ, ꯆꯥꯛ ꯆꯥꯅꯕ ꯇꯧꯁꯤ꯫" "ꯍꯣꯏ, ꯍꯣꯏ, ꯃꯈꯣꯏ ꯃꯄꯥ ꯍꯥꯟꯅ ꯂꯨꯖꯕꯤꯔꯝꯃꯨ꯫" ꯅꯨꯡꯊꯤꯜꯒꯤ ꯃꯇꯝꯅꯤ꯫ ꯁꯛꯍꯦꯟꯕꯤ ꯑꯃꯗꯤ ꯃꯇꯥ ꯑꯅꯤꯒ ꯁꯤꯡꯖꯨ ꯆꯥꯅꯕ ꯇꯧꯔꯤ꯫ ꯁꯛꯍꯦꯟꯕꯤꯅ, "ꯊꯕꯥꯇꯣꯝꯕꯤ, ꯅꯈꯨꯠꯀꯗꯣ ꯐꯖꯅ ꯍꯥꯝꯃꯒ ꯁꯣꯏꯌꯨꯀꯣ ꯀꯣꯕꯤꯗꯣ꯫ ꯅꯞꯊꯤ ꯀꯣꯠꯂꯨꯏꯁꯨ ꯈꯪꯗꯦ, ꯀꯔꯤ ꯄꯥꯏꯔꯨꯏꯁꯨ ꯈꯪꯗꯦ꯫ ꯅꯪꯒꯤ ꯅꯈꯨꯠ ꯅꯁꯥ ꯍꯥꯝꯗꯕꯤ ꯇꯧꯕꯗꯣ ꯇꯧꯒꯅꯨꯀꯣ, ꯇꯨꯀꯠꯆꯩ ꯌꯥꯝ꯫" ꯊꯕꯥꯇꯣꯝꯕꯤ ꯃꯈꯨꯠ ꯑꯗꯨ ꯍꯥꯝꯅ ꯍꯥꯝꯅ ꯈꯨꯝꯃꯤ꯫ "ꯍꯣꯏ ꯏꯕꯦꯝꯃ, ꯃꯁꯥ ꯅꯥꯟꯕꯤ, ꯏꯔꯨꯖꯅꯤ ꯈꯪꯗꯕꯤ, ꯑꯩꯈꯣꯏ ꯅꯪꯒꯨꯝꯕ ꯅꯠꯇꯦ꯫ ꯏꯔꯨꯖꯅꯤ ꯍꯥꯏꯁꯨ ꯈꯪꯗꯦ, ꯑꯗꯨꯒ ꯃꯁꯥ ꯅꯥꯟꯕꯅ ꯃꯔꯣꯟ ꯑꯃ ꯁꯥꯔꯤꯕ꯫ ꯅꯪꯗꯨꯅ ꯅꯈꯨꯠꯀꯗꯣ ꯁꯦꯡꯅ ꯍꯥꯝꯃꯨ꯫" "ꯆꯠꯂꯣꯍꯦ, ꯑꯩꯕꯨ ꯏꯔꯨꯗꯕꯤ ꯀꯥꯏꯗꯅ꯫ ꯅꯪꯒꯤ ꯋꯥꯗꯨꯕꯨ, ꯑꯩꯉꯣꯟꯗ ꯍꯥꯏꯔꯛꯂꯤꯕꯗꯨꯕꯨ ꯆꯥꯟꯅ ꯆꯨꯅꯕ ꯈꯔ ꯋꯥꯠꯇ꯭ꯔꯣ ꯏꯕꯦꯝꯃ? ꯑꯩꯈꯣꯏꯗꯤꯅꯦ, ꯃꯈꯜ ꯁꯨꯅ ꯆꯦꯡꯍꯤ ꯃꯆꯜ ꯁꯦꯝꯗꯨꯅ ꯐꯨꯠꯂꯒꯅꯦ, ꯏꯔꯨ ꯃꯥꯏꯊꯖꯗꯨꯅ ꯂꯥꯛꯂꯤꯕꯅꯤ꯫ ꯃꯅꯝ ꯅꯨꯡꯁꯤꯗ꯭ꯔꯣ ꯑꯩꯁꯦ?" ꯑꯁꯤ ꯍꯥꯏꯗꯨꯅ ꯃꯁꯥꯗꯨ ꯊꯕꯥꯇꯣꯟꯕꯤꯗ ꯈꯔ ꯄꯥꯛꯊꯔꯛꯇꯨꯅ ꯃꯈꯥ ꯇꯥꯏ꯫ "ꯁꯦ ꯁꯦ, ꯎꯕ꯭ꯔꯣ ꯃꯅꯝꯁꯦ? ꯅꯨꯡꯁꯤꯗ꯭ꯔꯣꯁꯦ?" "ꯃꯅꯝꯁꯦ ꯎꯕ꯭ꯔꯥꯌꯦ? ꯍꯣꯏ ꯏꯕꯦꯝꯃ, ꯃꯅꯝꯕꯨ ꯀꯅꯥꯅ ꯎꯅꯒꯦ, ꯑꯉꯥꯎꯕꯤ?" ꯃꯈꯣꯏ ꯑꯅꯤꯒꯤ ꯑꯋꯥꯏ ꯑꯈꯨꯝ ꯑꯗꯨꯗ ꯁꯅꯥꯔꯩꯅ, "ꯌꯥꯔꯦ ꯌꯥꯔꯦ ꯇꯣ, ꯅꯣꯏ ꯑꯅꯤꯒꯤꯅꯦ ꯂꯣꯏꯕ ꯅꯥꯏꯗꯕ ꯃꯔꯩꯗꯣ ꯇꯣꯛꯅꯔꯣ, ꯇꯥꯅꯤꯡꯗ꯭ꯔꯦ꯫ ꯀꯔꯤ ꯊꯣꯛꯑꯦꯅ ꯉꯥꯡꯅꯔꯤꯅꯣ ꯈꯪꯗꯦ꯫ ꯃꯁꯛ ꯃꯨꯟꯅ ꯈꯪꯅꯔꯕ ꯉꯥꯛꯇꯅꯤ꯫ ꯑꯗꯨꯒꯤ ꯁꯔꯨꯛ ꯃꯇꯝ ꯊꯦꯡꯗ꯭ꯔꯤꯉꯩ ꯁꯠ ꯁꯠ ꯁꯤꯡꯖꯨ ꯑꯁꯦ ꯆꯥꯅꯕ ꯇꯧꯁꯦ꯫ ꯀꯣꯕꯤꯀꯗꯣ ꯁꯠ ꯁꯠ ꯁꯣꯏꯔꯣ꯫" ꯑꯅꯤꯗꯨꯁꯨ ꯃꯥꯒꯤ ꯃꯥꯒꯤ ꯃꯊꯧ ꯇꯧꯕ ꯍꯧꯈ꯭ꯔꯦ꯫ ꯁꯛꯍꯦꯟꯕꯤ ꯀꯣꯝꯄ꯭ꯔꯦꯛ ꯑꯗꯨꯕꯨ ꯁꯣꯏꯗꯨꯅ ꯍꯥꯏꯔꯛꯏ, "ꯁꯅꯥꯔꯩ, ꯅꯪꯒꯤꯅ ꯅꯌꯨꯝ ꯍꯥꯏꯕꯗꯨ ꯊꯣꯛꯂꯕꯅꯤꯅ ꯉꯥꯔꯤ ꯃꯣꯔꯣꯛ ꯊꯣꯏꯗ꯭ꯔꯤꯡꯀꯗꯣ ꯅꯪꯅ ꯈꯔ ꯉꯧꯔꯛꯑꯣ꯫ ꯑꯩꯈꯣꯏ ꯁꯤꯡꯖꯨ ꯑꯁꯦ ꯁꯣꯏꯕ ꯂꯣꯏꯁꯤꯜꯂꯝꯂꯒꯦ꯫" "ꯍꯣꯏ ꯍꯣꯏ, ꯑꯩ ꯉꯧꯔꯛꯑꯒꯦ꯫ ꯑꯃꯨꯛ ꯑꯣꯟꯁꯤꯟꯅꯗꯨꯅ ꯂꯥꯎꯅꯔꯅꯨꯀꯣ꯫" ꯊꯕꯥꯇꯣꯟꯕꯤꯅ, "ꯍꯣꯏ ꯌꯥꯔꯦ, ꯆꯠꯂꯣ ꯏꯅꯦꯝꯄꯣꯛ꯫ ꯏꯅꯦꯝꯄꯣꯛ ꯑꯃꯨꯛ ꯁꯥꯗꯨꯅ ꯂꯩꯔꯅꯨ꯫" ꯁꯅꯥꯔꯩ ꯃꯥꯁꯨ ꯏꯃꯨꯡꯗ ꯆꯪꯈ꯭ꯔꯦ꯫ ꯃꯈꯣꯏ ꯑꯅꯤꯁꯨ ꯁꯤꯡꯖꯨ ꯑꯗꯨ ꯁꯣꯏꯗꯨꯅ ꯂꯩꯔꯝꯃꯤ꯫ ꯉꯥꯏꯍꯥꯛꯀꯤ ꯃꯇꯨꯡ ꯃꯈꯣꯏ ꯁꯤꯡꯖꯨ ꯆꯥꯕ ꯂꯣꯏꯔꯦ꯫ ꯁꯛꯍꯦꯟꯕꯤꯅ, "ꯃꯇꯝꯁꯨ ꯉꯜꯂꯤ, ꯊꯝꯆꯦꯠꯇꯨꯝ ꯍꯦꯛꯇꯨꯅ ꯆꯥꯔꯨꯁꯦ꯫" ꯁꯅꯥꯔꯩꯅ, "ꯍꯣꯏꯅꯦ, ꯆꯥꯔꯨꯁꯦ꯫" ꯊꯕꯥꯇꯣꯟꯕꯤꯅ, "ꯆꯥꯕꯕꯨꯗꯤ ꯆꯥꯅꯤꯡꯉꯤ, ꯑꯗ ꯍꯦꯛꯇꯣꯏꯁꯦ ꯍꯦꯟꯅ ꯇꯟꯈ꯭ꯔꯦ꯫ ꯑꯩꯅꯅꯦ ꯍꯦꯛꯇꯣꯏꯁꯦ꯫" ꯊꯕꯥꯇꯣꯟꯕꯤ ꯁꯛꯍꯦꯟꯕꯤꯗ ꯑꯣꯟꯁꯤꯜꯂꯛꯇꯨꯅ, "ꯁꯛꯍꯦꯟꯕꯤ, ꯉꯁꯤꯗꯤ ꯅꯪ ꯑꯣꯏꯅ ꯍꯦꯛꯎ꯫ ꯋꯥꯡ ꯆꯥꯎꯏ, ꯅꯈꯨꯠ ꯅꯁꯥ ꯁꯥꯡꯉꯤ ꯍꯥꯏꯗꯨꯅ ꯀꯔꯤꯃꯠꯇ ꯁꯤꯖꯤꯟꯅꯗꯅꯅꯦ ꯊꯝꯕ ꯇꯧꯅꯨ꯫ ꯅꯪꯁꯨ ꯅꯣꯡꯃ ꯐꯥꯗꯣꯛ ꯍꯦꯛꯎ꯫" "ꯏꯁ, ꯉꯝꯃꯔꯣꯏ, ꯉꯝꯃꯔꯣꯏ꯫ ꯂꯩꯈꯣꯝ ꯂꯩꯅꯥꯡꯒꯅꯦ ꯑꯃꯨꯛ ꯇꯩꯈ꯭ꯔꯕꯗꯤ ꯇꯜꯂꯦ꯫ ꯃꯤ ꯐꯅꯦꯛꯁꯦ ꯉꯁꯤꯇ ꯁꯨꯔꯒ ꯁꯦꯠꯆꯔꯛꯏꯅꯦ꯫" ꯊꯕꯥꯇꯣꯟꯕꯤ ꯁꯥꯎꯅꯤꯡꯅ, "ꯍꯣ, ꯅꯪꯈꯛ ꯅꯠꯇꯤꯌꯦ ꯂꯩꯈꯣꯝ ꯇꯩꯅꯤꯅ ꯄꯥꯈꯠꯂꯤꯁꯦ꯫ ꯑꯩꯈꯣꯏꯁꯨ ꯇꯜꯂꯤ꯫ ꯇꯣꯛꯑꯁꯦ, ꯑꯗꯨꯅ ꯆꯥꯔꯒꯨꯝꯁꯦ꯫" ꯁꯅꯥꯔꯩꯅ, "ꯌꯥꯔꯦꯕ, ꯅꯣꯏ ꯑꯅꯤꯒꯤ ꯃꯔꯩꯁꯦ꯫ ꯌꯥꯔꯦ, ꯆꯠꯁꯦ ꯂꯥꯛꯑꯣꯕ꯫ ꯍꯣꯔꯦꯟ ꯊꯣꯛꯄ ꯊꯣꯛꯄ ꯃꯔꯩ ꯂꯥꯛꯆꯅꯤ꯫" ꯑꯁꯨꯝꯅ ꯃꯈꯣꯏ ꯑꯍꯨꯝꯗꯨ ꯊꯝꯕꯥꯜ ꯊꯝꯆꯦꯠ ꯍꯧꯕ ꯄꯥꯠ ꯑꯗꯨꯗ ꯂꯥꯛꯂꯦ꯫ ꯁꯅꯥꯔꯩꯅ, "ꯏꯇꯥ ꯁꯛꯍꯦꯟꯕꯤ, ꯅꯪꯅ ꯂꯨꯕ ꯅꯥꯟꯕ ꯄꯥꯝꯖꯔꯤꯕꯁꯤꯒ ꯍꯌꯦꯡꯋꯥꯏ ꯀꯔꯤꯒꯨꯝꯕ ꯄꯥꯠ ꯃꯅꯥꯛꯇ ꯂꯩꯕ ꯅꯨꯄꯥ ꯑꯃꯗ ꯊꯨꯡꯂꯕꯗꯤ ꯅꯪꯁꯦ ꯂꯩꯈꯣꯝ ꯇꯩꯕꯗ ꯅꯠꯇ ꯅꯈꯨꯠ ꯅꯁꯥꯒꯁꯦ ꯀꯛꯏ ꯆꯨꯗꯣꯏꯅꯤꯗꯣ꯫ ꯑꯗꯨꯒ ꯅꯪꯅ ꯀꯨꯆꯨ ꯂꯣꯛꯇꯨꯅ ꯊꯝꯖꯔꯤꯕꯗꯨꯁꯨ ꯄꯥꯠꯀꯤ ꯏꯁꯤꯡ ꯃꯅꯤꯟꯅ ꯀꯥꯆꯤꯟ ꯂꯥꯏꯃꯨ ꯃꯥꯟꯗꯣꯏꯅꯤ꯫" ꯑꯁꯤ ꯍꯥꯏꯗꯨꯅ ꯁꯅꯥꯔꯩ ꯅꯣꯛꯏ꯫ ꯊꯕꯥꯇꯣꯝꯕꯤꯁꯨ ꯃꯇꯨꯡ ꯏꯟꯗꯨꯅ ꯅꯣꯛꯏ꯫ ꯁꯅꯥꯔꯩꯅ, "ꯌꯥꯔꯦ, ꯑꯝꯇ ꯇꯥꯅꯤꯡꯗꯦ꯫ ꯅꯣꯛꯀꯅꯨ꯫ ꯑꯣꯏꯔꯣꯏ ꯄꯥꯔꯣꯏꯗꯕꯗꯅꯦ ꯑꯩꯅ ꯄꯥꯠꯂꯝꯗꯒꯅꯦ ꯑꯝꯇ ꯂꯩꯔꯣꯏ꯫ ꯌꯨꯝ ꯄꯥꯜꯂꯒ ꯃꯤꯒꯤ ꯃꯌꯨꯝꯗ ꯃꯤꯅꯥꯏ ꯑꯣꯏꯕ ꯆꯠꯄꯒ ꯆꯞ ꯃꯥꯟꯅꯩ꯫ ꯑꯩ ꯌꯨꯝꯒ ꯑꯃꯠꯇ ꯄꯥꯜꯂꯣꯏ, ꯍꯩꯅꯔꯣꯏ ꯑꯩ꯫" ꯊꯕꯥꯇꯣꯝꯕꯤꯅ, "ꯄꯥꯜꯂꯔꯣꯏ, ꯈꯠꯂꯤ ꯈꯨꯈꯠꯇꯨꯒ꯫" "ꯍꯣꯏ ꯏꯕꯦꯝꯃ, ꯁꯤꯗꯤꯅꯦ ꯌꯨꯝ ꯄꯥꯟꯅꯤꯡꯕꯒꯤ ꯈꯠꯄ ꯅꯠꯇꯦ, ꯈꯪꯂꯕ꯭ꯔꯥ? ꯃꯤ ꯂꯩꯁꯥꯕꯤ ꯑꯣꯏꯕꯒꯤ ꯏꯆꯝ ꯆꯝꯅ ꯂꯥꯡꯖꯕ ꯍꯥꯏꯕꯗꯨꯅꯤ꯫" ꯑꯁꯨꯝꯅ ꯃꯈꯣꯏꯅ ꯉꯥꯡꯅꯗꯨꯅ ꯑꯗꯨꯝ ꯂꯥꯛꯄꯅ ꯄꯥꯠ ꯃꯌꯥ ꯌꯧꯔꯦ꯫ ꯃꯄꯥꯟ ꯑꯗꯨꯗ ꯂꯦꯞꯇꯨꯅ "ꯅꯪ ꯍꯦꯛꯎ, ꯅꯪ ꯍꯦꯛꯎ" ꯍꯥꯏꯗꯨꯅ ꯏꯟꯅꯗꯨꯅ ꯂꯩꯔꯤ꯫ ꯇꯟꯖꯥ ꯑꯗꯨꯗ ꯂꯨꯈꯣꯏꯒ ꯄꯥꯔꯤꯒꯁꯨ ꯂꯥꯛꯏ꯫ ꯂꯨꯈꯣꯏꯅ, "ꯀꯩꯅꯣꯅꯦ ꯅꯣꯏꯕꯨ ꯄꯥꯠ ꯃꯅꯥꯛ ꯑꯁꯤꯗ ꯂꯦꯞꯇꯨꯅ ꯏꯟꯅꯔꯤꯕꯗꯨꯕꯣ? ꯅꯠꯇꯦ, ꯅꯣꯏꯕꯨ ꯄꯥꯠꯇ ꯆꯣꯡꯊꯔꯒ ꯊꯝꯕꯥꯜ ꯃꯔꯛ ꯑꯁꯤꯗ ꯏꯔꯣꯏꯒꯦ ꯍꯥꯏꯔꯣ?" ꯏꯟꯅꯔꯝꯕ ꯃꯈꯣꯏ ꯑꯍꯨꯝꯗꯨ ꯆꯞ ꯂꯦꯞꯄꯤ꯫ ꯁꯅꯥꯔꯩꯅ, "ꯏꯔꯣꯏꯒꯦ ꯇꯧꯕ ꯅꯠꯇꯦꯗ, ꯇꯥ ꯂꯨꯈꯣꯏ, ꯁꯨꯝ ꯊꯝꯆꯦꯠ ꯈꯔ ꯍꯦꯛꯁꯤꯅ ꯇꯧꯔꯝꯕꯅꯤ, ꯑꯗꯨꯗ ꯉꯝꯗ꯭ꯔꯕ꯫" ꯄꯥꯔꯤ ꯃꯥꯗꯤ ꯁꯛꯍꯦꯟꯕꯤꯕꯨ ꯄꯥꯝꯖꯔꯤꯕꯅꯤ꯫ ꯑꯅꯤꯗꯨ ꯃꯤꯠꯀꯤ ꯂꯥꯟ ꯁꯣꯛꯅꯔꯤ꯫ ꯂꯨꯈꯣꯏꯅ, "ꯏꯍꯦ, ꯑꯩꯈꯣꯏꯗꯤ ꯅꯣꯏ ꯏꯔꯣꯏꯕꯤ ꯁꯥꯟꯅꯒꯦ ꯍꯥꯏꯔꯤꯕ꯭ꯔꯥ ꯈꯜꯂꯨꯔꯦ꯫ ꯊꯝꯆꯦꯠꯄꯨ ꯀꯌꯥꯝꯅꯣ? ꯑꯩꯈꯣꯏ ꯍꯦꯛꯄꯤꯔꯝꯃꯒꯦ꯫" ꯑꯁꯤ ꯍꯥꯏꯗꯨꯅ ꯄꯥꯔꯤꯗ ꯌꯦꯡꯂꯛꯏ꯫ ꯄꯥꯔꯤ ꯁꯛꯍꯦꯟꯕꯤꯗ ꯀꯤꯔꯨꯞ ꯀꯤꯔꯨꯞ ꯌꯦꯡꯗꯨꯅ ꯂꯩꯔꯝꯃꯤ꯫ ꯂꯨꯈꯣꯏꯅ, "ꯍꯣ ꯌꯥꯔꯦ, ꯌꯦꯡꯗꯣꯏ ꯁꯔꯨꯛꯅꯦ, ꯊꯝꯆꯦꯠ ꯈꯔ ꯀꯣꯛ ꯍꯦꯛꯄꯤꯔꯝꯃꯁꯦ꯫ ꯁꯛꯍꯦꯟꯕꯤ ꯍꯣꯏ ꯉꯝꯗ꯭ꯔꯦꯌꯦ꯫" ꯄꯥꯔꯤ ꯏꯈꯪ ꯈꯪꯅ ꯂꯨꯈꯣꯏꯗ ꯌꯦꯡꯂꯛꯏ, ꯑꯗꯨꯒ, "ꯀꯩ ꯍꯥꯏꯅꯣ? ꯆꯠꯂꯁꯦ ꯍꯥꯏꯔꯣ?" "ꯏꯕꯣ, ꯅꯪ ꯑꯃ, ꯑꯉꯥꯡ ꯃꯌꯥꯝ ꯑꯁꯤꯒꯤ ꯃꯃꯥꯡꯗ ꯏꯉꯥꯎ ꯍꯦꯛ ꯉꯥꯎꯁꯤꯟꯅꯗꯅ꯫ ꯍꯣ, ꯆꯠꯂꯁꯦ ꯍꯥꯏꯕ ꯅꯠꯇꯤꯌꯦ, ꯊꯝꯆꯦꯠ ꯈꯔ ꯍꯦꯛꯄꯤꯔꯝꯁꯦ ꯍꯥꯏꯕ ꯃꯣꯏꯒꯤ꯫" "ꯍꯣꯏ, ꯍꯦꯛꯁꯦ꯫" ꯊꯕꯥꯇꯣꯝꯕꯤꯅ, "ꯇꯥ ꯄꯥꯔꯤ, ꯌꯥꯝꯅ ꯅꯠꯇꯦꯗ, 20-30ꯃꯨꯛꯇꯅꯤ ꯍꯦꯛꯇꯣꯏꯁꯦ꯫" "ꯍꯣꯏ, ꯌꯥꯏ, ꯍꯦꯛꯀꯦ꯫" ꯁꯛꯍꯦꯟꯕꯤ ꯃꯥꯗꯤ ꯃꯁꯥ ꯇꯥꯁꯤꯟ ꯈꯣꯝꯖꯤꯟꯗꯨꯅ ꯂꯦꯝꯖꯕꯤ ꯁꯥꯗꯨꯅ ꯂꯩꯈ꯭ꯔꯦ꯫ ꯅꯨꯄꯥ ꯑꯅꯤ ꯑꯗꯨꯁꯨ ꯊꯝꯆꯦꯠ ꯍꯦꯛꯅꯕ ꯇꯧꯈ꯭ꯔꯦ꯫ ꯁꯅꯥꯔꯩꯅ, "ꯀꯩꯅꯣ, ꯑꯩꯈꯣꯏ ꯁꯛꯍꯦꯟꯕꯤꯁꯦ ꯈꯪ ꯏꯪ ꯏꯪꯁꯤꯜꯂꯛꯄ ꯃꯥꯜꯂꯤꯀꯣ? ꯅꯠꯇꯦ, ꯁ꯭ꯋꯥꯏꯁꯤꯕꯨ ꯎꯟ ꯄꯨꯕ ꯑꯏꯪꯕ ꯅꯨꯡꯁꯤꯠꯀ ꯁꯤꯠꯂꯕ ꯖꯥꯠꯂꯥ?" ꯁꯛꯍꯦꯟꯕꯤ ꯃꯥꯅ ꯃꯈꯨꯠ ꯀꯥꯔꯟ ꯆꯠꯇꯨꯅ ꯄꯥꯝꯕꯣꯝ ꯑꯗꯨꯗ ꯅꯥꯟꯕꯣꯏ ꯄꯥꯏꯕꯣꯏ ꯇꯧꯗꯨꯅ ꯂꯩꯕ ꯑꯗꯨꯗꯅꯤ꯫ ꯁꯛꯍꯦꯟꯕꯤꯅ, "ꯍꯣ, ꯅꯨꯡꯁꯤꯠ ꯀꯟꯕ ꯁꯤꯠꯂꯤꯁꯦ ꯈꯪꯗ꯭ꯔꯣ? ꯏꯪꯕ ꯑꯗꯨꯏꯅꯤ꯫" ꯑꯁꯤ ꯍꯥꯏꯗꯨꯅ ꯁꯛꯍꯦꯟꯕꯤ ꯃꯥꯁꯨ ꯅꯣꯛꯏ꯫ ꯄꯥꯔꯤꯒ ꯂꯨꯈꯣꯏꯒꯁꯨ ꯊꯝꯆꯦꯠ ꯍꯦꯛꯄ ꯂꯣꯏꯗꯨꯅ ꯀꯥꯔꯛꯂꯤ꯫ ꯂꯨꯈꯣꯏꯅ, "ꯊꯝꯆꯦꯠꯇꯣ ꯁꯛꯍꯦꯟꯕꯤꯗ ꯍꯦꯛꯇ ꯁꯠ ꯄꯤꯁꯤꯜꯂꯨ꯫ ꯃꯤꯠꯆꯤꯒꯗꯣ ꯐꯠ ꯈꯠꯆꯤꯜꯂꯨ꯫ ꯑꯁꯤ ꯑꯉꯥꯡꯁꯤꯁꯨ ꯅꯪꯕꯨ ꯎꯕꯗ ꯏꯔꯥꯡ ꯃꯤꯅꯣꯛ ꯑꯃ ꯇꯧꯈꯤꯅꯤ ꯇꯥꯎ꯫" ꯄꯥꯔꯤ ꯇꯞꯅ, "ꯑꯁ, ꯅꯪꯁꯤꯗꯤ ꯇꯥꯎ, ꯇꯨꯃꯤꯟ ꯑꯝꯇ ꯂꯩꯌꯨ, ꯃꯤ ꯇꯥꯈꯤꯅꯤ꯫" ꯄꯥꯔꯤ ꯃꯈꯣꯏ ꯑꯍꯨꯝ ꯂꯦꯞꯂꯤꯕ ꯑꯗꯨꯗ ꯃꯌꯥꯏ ꯑꯣꯏꯔꯞ ꯂꯦꯞꯇꯨꯅ ꯊꯝꯆꯦꯠ ꯑꯗꯨ ꯄꯤꯔꯛꯏ꯫ ꯊꯕꯥꯇꯣꯝꯕꯤꯅ ꯂꯧꯗꯨꯅ, "ꯇꯥ ꯄꯥꯔꯤ, ꯌꯥꯝ ꯅꯨꯡꯉꯥꯏꯖꯔꯦ ꯑꯩꯈꯣꯏꯒꯤ ꯊꯝꯆꯦꯠ ꯍꯦꯛꯄꯤꯕꯒꯤ꯫" ꯁꯛꯍꯦꯟꯕꯤ ꯃꯥꯗꯤ ꯊꯝꯆꯦꯠ ꯑꯗꯨ ꯃꯥꯅ ꯂꯧꯖꯒꯦ ꯇꯧꯔꯒ ꯊꯕꯥꯇꯣꯝꯕꯤꯅ ꯂꯧꯈꯤꯕꯗꯨꯗ ꯁꯥꯎꯅꯤꯡꯅ ꯃꯕꯨꯛꯅꯤꯡꯗ ꯁꯣꯜꯂꯤ꯫ "ꯃꯁꯦ ꯑꯩꯉꯣꯟꯗ ꯑꯣꯟꯊꯣꯛꯅꯁꯨ ꯌꯦꯛꯈ꯭ꯔ ꯄꯣꯠꯅꯤ꯫ ꯃꯤ ꯑꯩꯅ ꯀꯦꯁꯤꯟꯅꯔꯒ ꯅꯣꯛꯁꯤꯟꯅꯔꯒ ꯊꯝꯆꯦꯠ ꯑꯁꯦ ꯂꯧꯒꯦ ꯇꯧꯔꯒ ꯃꯈꯨꯠ ꯂꯥꯏ ꯈꯨꯠꯁꯥꯡꯕꯤ ꯃꯥꯟꯕ ꯑꯁꯤꯅ ꯍꯦꯛꯇ ꯇꯥꯞ ꯍꯦꯛꯇ ꯂꯧꯈꯤꯕꯩ ꯋꯥꯅꯤ꯫ ꯃꯁꯤ, ꯃꯁꯤ, ꯑꯩꯅꯦ ꯏ ꯁꯨꯝ ꯀꯥꯔꯛꯇꯧꯔꯦꯀꯣ꯫" ꯁꯅꯥꯔꯩꯅ, "ꯊꯝꯆꯦꯠꯁꯨ ꯃꯌꯥꯝ ꯍꯦꯛꯄꯤꯔꯦ, ꯌꯥꯝ ꯅꯨꯡꯉꯥꯏꯖꯔꯦ꯫ ꯑꯩꯈꯣꯏ ꯑꯃꯨꯛ ꯆꯠꯂꯒꯦ ꯑꯗꯨꯗꯤ꯫" ꯂꯨꯈꯣꯏꯅ, "ꯆꯠꯂꯣ, ꯆꯠꯂꯣ꯫ ꯑꯗꯣ ꯅꯣꯏ ꯃꯔꯛꯇ ꯊꯝꯆꯦꯠ ꯍꯦꯛꯄꯤꯕꯒꯤ ꯂꯃꯟ ꯊꯧꯗꯧꯕ ꯑꯃꯗꯤ ꯌꯥꯎꯏꯀꯣ꯫" ꯃꯈꯣꯏꯁꯨ ꯈꯪꯏ, ꯁꯛꯍꯦꯟꯕꯤ ꯑꯃꯗꯤ ꯄꯥꯔꯤ ꯃꯈꯣꯏ ꯑꯅꯤꯒꯤ ꯍꯥꯏꯗꯣꯛꯅꯗꯕ ꯏꯔꯥꯡ ꯑꯗꯨ꯫ ꯑꯗꯨꯅ ꯊꯕꯥꯇꯣꯝꯕꯤꯅ, "ꯍꯣ, ꯑꯩꯈꯣꯏꯁꯨ ꯂꯃꯟ ꯊꯧꯗꯧꯕ ꯃꯤꯗꯣ ꯂꯣꯏꯅ ꯈꯪꯏꯀꯣ꯫ ꯀꯣꯟꯅ ꯃꯇꯥꯡ ꯆꯥꯕ ꯑꯃꯗ ꯊꯧꯅꯔꯣ꯫" ꯑꯁꯤ ꯍꯥꯏꯗꯨꯅ ꯅꯣꯛꯇꯨꯅ ꯆꯠꯈ꯭ꯔꯦ꯫ ꯁꯛꯍꯦꯟꯕꯤ ꯁꯥꯎꯅ, "ꯀꯩꯅꯣ ꯊꯕꯥꯇꯣꯝꯕꯤ, ꯃꯤ ꯑꯩꯅ ꯇꯥ ꯄꯥꯔꯤꯅ ꯄꯤꯔꯛꯄ ꯊꯝꯆꯦꯠꯇꯣ ꯂꯧꯒꯦ ꯇꯧꯔꯒ ꯅꯪꯅ ꯇꯥꯞ ꯂꯧꯈ꯭ꯔꯤꯗꯤ?" ꯊꯕꯥꯇꯣꯝꯕꯤ ꯅꯣꯛꯇꯨꯅ, "ꯑꯗꯨꯅꯤꯗꯅ, ꯅꯪꯅ ꯄꯥꯝꯗꯕ ꯈꯪꯁꯤꯟꯅꯗꯕ ꯁꯥꯕꯗꯣ ꯃꯊꯤ ꯐꯣꯡꯍꯟꯒꯦ ꯍꯥꯏꯗꯨꯅ ꯇꯧꯔꯤꯕ꯫ ꯍꯧꯖꯤꯛꯇꯤ ꯑꯁꯦꯡꯕ ꯈꯪꯉꯦꯗꯅ꯫" ꯁꯛꯍꯦꯟꯕꯤ ꯇꯨꯃꯤꯟꯅ ꯂꯩꯈ꯭ꯔꯦ꯫ ꯁꯅꯥꯔꯩꯅ, "ꯌꯥꯔꯦꯕ ꯊꯕꯥꯇꯣꯝꯕꯤ, ꯅꯪꯅ ꯑꯁꯦꯡ ꯑꯁꯦꯡꯕ ꯍꯦꯛ ꯍꯥꯏꯖꯤꯜꯂꯛꯇꯅ ꯁꯛꯍꯦꯟꯕꯤꯁꯦ ꯏꯀꯥꯏꯔꯦ ꯌꯦꯡꯉꯨ꯫" ꯑꯁꯤ ꯍꯥꯏꯗꯨꯅ ꯃꯈꯣꯏ ꯑꯍꯨꯝ ꯑꯗꯨ ꯄꯨꯟꯅ ꯅꯣꯛꯃꯤꯟꯅꯩ꯫ ꯑꯁꯨꯝꯅ ꯃꯇꯝ ꯈꯔ ꯍꯧꯈ꯭ꯔꯦ꯫ ꯍꯧꯖꯤꯛꯇꯤ ꯁꯛꯍꯦꯟꯕꯤꯒ ꯄꯥꯔꯤꯒꯁꯨ ꯅꯨꯡꯁꯤꯅꯔꯝꯃꯤ꯫ ꯅꯣꯡꯃ ꯁꯛꯍꯦꯟꯕꯤ ꯂꯩꯀꯥꯏꯒꯤ ꯃꯃꯥꯟꯅꯕꯤ ꯑꯃꯒꯤ ꯂꯨꯍꯣꯡꯕ ꯆꯠꯅꯕ ꯍꯥꯏꯗꯨꯅ ꯀꯦꯔꯝꯃꯤ꯫ ꯃꯆꯦ ꯊꯦꯝꯕꯤꯅ, "ꯅꯠꯇꯦ, ꯅꯪꯕꯨ ꯂꯩꯀꯥꯏꯒꯤ ꯂꯨꯍꯣꯡꯕ ꯆꯠꯄ ꯑꯁꯤꯗ ꯑꯗꯨꯛ ꯌꯥꯝ ꯀꯦꯔꯤꯕꯗꯨꯕꯨ ꯀꯔꯤꯒꯤꯅꯣ?" ꯊꯦꯝꯕꯤ, ꯁꯛꯍꯦꯟꯕꯤ ꯃꯥꯅ ꯁꯦꯠꯂꯤꯕ ꯐꯅꯦꯛ ꯃꯌꯦꯛ ꯅꯥꯏꯕꯤ ꯐꯤꯒꯦ ꯑꯗꯨꯗ ꯌꯦꯡꯗꯨꯅ, "ꯍꯩꯃꯥ, ꯍꯩꯃꯥ, ꯅꯪꯗꯤ ꯐꯤꯒꯦꯒ ꯁꯦꯠꯂ ꯂꯩꯔꯝꯃꯤ꯫ ꯀꯗꯥꯏꯗꯒꯤꯅꯣ ꯁꯤꯅ?" ꯁꯛꯍꯦꯟꯕꯤ ꯃꯁꯛ ꯑꯗꯨ ꯁꯛꯍꯦꯟ ꯃꯤꯡꯁꯦꯟ ꯑꯗꯨꯗ ꯌꯦꯡꯗꯨꯅ, "ꯃꯤꯉꯣꯟꯗꯒꯤ ꯋꯥꯏꯔꯨꯏꯅꯤ꯫ ꯃꯁꯤ ꯑꯉꯥꯡꯁꯦ ꯀꯌꯥꯗ ꯉꯝꯃꯤꯅꯣ ꯌꯦꯡꯉꯨ꯫ ꯃꯤꯒꯤ ꯐꯅꯦꯛ ꯑꯇꯥꯡꯕꯗꯨꯕꯨ ꯀꯩꯗꯧꯕꯒꯤ ꯋꯥꯏꯔꯨꯏꯅꯣ? ꯆꯨ ꯈꯣꯠ ꯇꯧꯔꯕꯗꯤ ꯀꯝꯗꯧꯅꯤ ꯍꯥ? ꯅꯁꯥꯒꯤ ꯐꯥꯎꯕ ꯂꯩꯕ ꯉꯝꯗ꯭ꯔꯤꯉꯩ ꯃꯤꯒꯤ ꯂꯩꯅꯗꯨꯅ ꯑꯃꯨꯛ ꯁꯤꯡꯅꯗꯨꯅ ꯇꯣꯛꯑꯅꯤꯀꯣ ꯅꯪ꯫" "ꯑꯩꯈꯣꯏ ꯆꯦꯁꯦ ꯑꯣꯟꯊꯣꯛꯅꯁꯨ ꯉꯥꯡꯈ꯭ꯔꯦ꯫ ꯏꯃꯥ ꯃꯔꯥꯏ ꯑꯃ ꯍꯦꯜꯂꯤ꯫ ꯑꯩꯈꯣꯏꯒꯤ ꯐꯅꯦꯛ ꯑꯇꯥꯡꯕ ꯐꯖꯕ ꯂꯩꯇ꯭ꯔꯕꯁꯨ ꯃꯤꯉꯣꯟꯗꯒꯤ ꯋꯥꯏꯔꯒ ꯁꯦꯠꯄ ꯌꯥꯏ ꯀꯩꯅꯣ꯫ ꯅꯣꯡ ꯐꯥꯗꯣꯛ ꯂꯨꯍꯣꯡꯕ ꯆꯠꯄ ꯍꯥꯏꯕꯁꯤꯗꯤ ꯂꯩꯖꯕ ꯊꯥꯗꯨꯅ ꯀꯦꯗꯨꯅ ꯆꯠꯇꯧꯕꯅꯤ꯫ ꯍꯣꯔꯦꯟ ꯅꯨꯄꯤ ꯊꯤꯟꯕ ꯌꯥꯎꯗꯣꯏꯅꯤ꯫ ꯂꯩꯀꯥꯏ ꯂꯥꯟꯗꯨꯅ ꯆꯠꯇꯣꯔꯤꯕ꯫ ꯆꯃꯣꯠ ꯆꯃꯣꯠ ꯆꯠꯄ ꯌꯥꯕ ꯅꯠꯇꯦ꯫ ꯃꯆꯤꯟ ꯑꯁꯦ ꯀꯌꯥꯗ ꯀꯜꯂꯤꯕ ꯑꯉꯥꯡꯅꯣ꯫ ꯃꯁꯦ ꯌꯥꯝꯅꯅꯦ ꯃꯁꯥ ꯅꯥꯟꯕꯤ ꯄꯩꯁꯥ ꯄꯥꯏꯕꯤꯒ ꯁꯥꯗꯅ꯫ ꯅꯁꯥꯅ ꯂꯩꯔꯤꯕ ꯌꯨꯝꯔꯩ ꯀꯩꯔꯩꯁꯦ ꯍꯥꯟꯅ ꯌꯦꯡꯉꯨ꯫ ꯅꯪꯅ ꯁꯥꯔꯤꯕꯁꯦ ꯄꯨꯔꯥ ꯃꯖꯥꯏꯕꯦꯝꯃ ꯔꯥꯖꯀꯨꯃꯥꯔꯤꯒꯤ ꯃꯑꯣꯡꯅꯤꯅꯦ꯫ ꯑꯋꯥꯏꯕ ꯉꯥꯛꯇ ꯁꯦꯠꯆꯤꯟ ꯆꯥꯁꯤꯜꯂꯒ꯫" ꯁꯛꯍꯦꯟꯕꯤ ꯁꯥꯎꯅ, "ꯃꯤꯅ ꯆꯠꯂꯝꯗꯥꯏꯁꯤꯗ ꯏꯆꯦꯅ ꯑꯩꯉꯣꯟꯗ ꯄꯣꯛꯃꯤꯟꯅꯗꯕ ꯃꯆꯤꯟ ꯃꯅꯥꯎꯒꯤ ꯃꯑꯣꯡꯗ ꯁꯨꯝ ꯉꯥꯡꯂꯤꯁꯦ ꯀꯩꯒꯤꯅꯣꯕ? ꯏꯅꯥꯎꯅ ꯀꯦꯖꯔꯤꯁꯦ ꯐꯖꯔꯦ ꯍꯥꯏꯗꯨꯅ ꯍꯥꯏꯕꯤꯒꯦ ꯍꯥꯏꯕꯗꯤ ꯈꯟꯗꯦ꯫ ꯃꯗꯨꯒꯤ ꯃꯍꯨꯠꯇ ꯈꯠꯅꯕ ꯑꯣꯏꯅ ꯍꯧꯔꯒ ꯂꯩꯕ꯫" ꯊꯦꯝꯕꯤ ꯇꯞꯅ, "ꯏꯆꯦꯒꯤꯁꯦ ꯅꯪꯕꯨ ꯅꯨꯡꯁꯤꯗꯕꯒꯤ ꯍꯥꯏꯕ ꯅꯠꯇꯦꯅꯦ ꯅꯪꯕꯣ꯫ ꯃꯤꯒꯤ ꯃꯐꯤ ꯃꯔꯣꯟ ꯋꯥꯏꯗꯨꯅ ꯁꯦꯠ ꯇꯧꯕꯒꯤ ꯃꯍꯨꯠꯇ ꯑꯩꯈꯣꯏꯒꯤ ꯑꯔꯩꯕꯁꯦ ꯁꯦꯠ ꯆꯥꯎ ꯍꯥꯏꯕꯅꯤꯅꯦ ꯏꯆꯦꯅ ꯍꯥꯏꯔꯤꯁꯦ꯫" ꯁꯛꯍꯦꯟꯕꯤ ꯔꯥꯅꯤ ꯐꯤ ꯃꯌꯦꯛ ꯊꯣꯛꯄ ꯑꯗꯨꯃ ꯏꯟꯁꯤꯟꯗꯨꯅ ꯍꯥꯏ, "ꯍꯣ, ꯅꯣꯡ ꯐꯥꯗꯣꯛꯅꯦ ꯆꯠꯄꯗ ꯋꯥꯏꯕꯅꯤ꯫ ꯌꯥꯔꯦ ꯇꯣꯛꯑꯁꯦ꯫ ꯑꯗꯨꯏ ꯁꯔꯨꯛ ꯐꯤꯁꯦ ꯈꯔ ꯑꯝꯇ ꯁꯦꯝꯃꯣ꯫" ꯊꯦꯝꯕꯤꯁꯨ ꯃꯅꯥꯎ ꯀꯧꯕꯅꯤꯅ ꯅꯨꯡꯁꯤꯔꯤꯕꯅꯤ꯫ ꯐꯅ ꯈꯠꯅ ꯆꯩꯅ ꯇꯧꯔꯕꯁꯨ ꯏꯆꯤꯜ ꯏꯅꯥꯎ ꯍꯥꯏꯕ ꯑꯁꯤꯕꯨ ꯍꯦꯟꯕ ꯂꯩꯕ ꯅꯠꯇꯦ꯫ ꯆꯪꯁꯤꯟꯗꯨꯅ ꯃꯅꯥꯎꯒꯤ ꯐꯤꯗꯨꯕꯨ ꯁꯦꯝꯒꯦ ꯇꯧꯏ꯫ ꯁꯛꯍꯦꯟꯕꯤ ꯇꯍꯥ ꯇꯍꯥꯅ, "ꯑꯦ ꯑꯦ, ꯉꯥꯏꯈꯣ ꯏꯆꯦ, ꯅꯈꯨꯠꯀꯗꯣ ꯃꯣꯠꯄ꯭ꯔꯥ ꯑꯝꯇ ꯌꯦꯡꯉꯨ, ꯑꯃꯨꯛ ꯐꯤꯒꯁꯦ ꯆꯨꯗꯅꯀꯣ꯫" ꯈꯔ ꯏꯪꯊꯔꯝꯂꯕ ꯊꯦꯝꯕꯤ ꯋꯥꯇꯥ ꯑꯗꯨꯗ ꯐ꯭ꯔꯪ ꯂꯥꯎꯅ ꯑꯃꯨꯛ ꯁꯥꯎꯒꯠꯂꯛꯂꯦ꯫ "ꯅꯨꯡꯁꯤꯅ ꯇꯧꯒꯦ ꯈꯟꯕꯁꯦ ꯅꯪꯅ ꯍꯦꯛꯇ ꯁꯥꯎꯍꯟꯗꯣꯏꯅꯤ꯫ ꯍꯧꯖꯤꯛ ꯑꯩꯅ ꯆꯐꯨ ꯃꯅꯤꯡ ꯀꯣꯠꯂꯨꯔꯒ ꯍꯥꯃꯨꯛ ꯇꯩꯁꯤꯜꯂꯛꯀꯅꯤꯀꯣ ꯅꯪ꯫ ꯍꯣ, ꯅꯈꯨꯠꯇꯣ ꯃꯣꯠꯂꯗꯤ ꯆꯨꯅꯤ ꯇꯧꯕꯒꯤ ꯋꯥꯅꯤ꯫ ꯃꯣꯠꯇꯦ ꯍꯥꯏꯔꯒ ꯂꯣꯏꯔꯦ꯫ ꯑꯁꯤꯗꯅꯦ ꯑꯃꯨꯛ ꯉꯥꯡꯉꯒ ꯂꯩ꯫" ꯁꯛꯍꯦꯟꯕꯤ ꯃꯥꯁꯨ ꯐꯤꯒ ꯏꯟꯗꯨꯅ ꯂꯣꯏꯁꯤꯟꯕ ꯄꯨꯡꯂꯣꯏ ꯂꯣꯏꯈ꯭ꯔꯦ꯫ ꯊꯦꯝꯕꯤꯅ ꯂꯩ ꯑꯃ ꯍꯦꯛꯂꯛꯇꯨꯅ ꯅꯥꯆꯣꯝ ꯑꯣꯏꯅ ꯊꯦꯠꯆꯤꯟꯕꯤꯔꯛꯏ꯫ ꯊꯦꯝꯕꯤꯅ, "ꯌꯥꯔꯦ, ꯌꯥꯔꯦ꯫ ꯑꯗꯣ ꯁꯅꯥꯔꯩꯒ ꯊꯕꯥꯇꯣꯝꯕꯤꯒꯁꯨ ꯌꯥꯎꯗꯣꯏ ꯅꯠꯇ꯭ꯔꯣ?" "ꯌꯥꯎꯗꯣꯏꯅꯦ ꯃꯣꯏꯁꯨ꯫ ꯂꯨꯍꯣꯡꯐꯝꯗ ꯊꯦꯡꯅꯔꯁꯦꯅ ꯍꯥꯏꯅꯔꯦ꯫" "ꯐꯔꯦ, ꯐꯔꯦ, ꯐꯖꯅ ꯆꯠꯂꯨꯔꯣ꯫" ꯁꯛꯍꯦꯟꯕꯤ ꯀꯨꯆꯨ ꯀꯨꯃꯦꯟꯅꯀ ꯄꯥꯟꯕꯅꯦ꯫ ꯈꯔ ꯑꯃꯨꯛ ꯀꯦꯁꯤꯜꯂꯛꯄ ꯑꯗꯨꯗ ꯑꯃꯨꯛ ꯇꯣꯏꯕ ꯐꯖꯕꯗ ꯂꯣꯏꯔꯦ꯫ ꯇꯁꯦꯡꯅ ꯐꯖꯩ ꯁꯛꯍꯦꯟꯕꯤꯗꯣ꯫ ꯃꯥꯅ ꯊꯣꯛꯂꯛꯄꯗ ꯄꯥꯔꯤ ꯃꯥꯕꯨ ꯉꯥꯏꯗꯨꯅ ꯂꯩꯔꯝꯃꯤ꯫ ꯄꯥꯔꯤꯅ, "ꯏꯃꯥ ꯏꯕꯦꯝꯃ, ꯂꯪꯇ꯭ꯔꯤꯛ ꯍꯦꯛ ꯂꯪꯂꯒ ꯊꯣꯛꯂꯦꯗꯅ꯫ ꯑꯩ ꯅꯨꯄꯤꯁꯤꯗꯤ ꯃꯤꯠꯀ ꯊꯩꯀꯣꯏ꯫" ꯁꯛꯍꯦꯟꯕꯤ ꯅꯣꯛꯇꯨꯅ, "ꯑꯗꯨꯕꯨꯗꯤ ꯑꯩ ꯍꯥꯏꯔꯦꯗꯅ, ꯁꯛꯀ ꯃꯤꯡꯒ ꯑꯗꯨꯝ ꯆꯥꯟꯅꯕꯅꯤ꯫" ꯄꯥꯔꯤ ꯅꯣꯛꯐꯦꯠ ꯇꯧꯗꯨꯅ, "ꯆꯥꯟꯅꯩꯕꯣ, ꯌꯥꯝ ꯐꯖꯩ꯫" ꯁꯛꯍꯦꯟꯕꯤꯁꯨ ꯅꯣꯛꯐꯦꯠ ꯇꯧꯏ꯫ "ꯑꯗꯣ ꯀꯩꯒꯤꯅꯣ ꯅꯪꯅ ꯃꯤ ꯂꯨꯍꯣꯡꯕ ꯆꯠꯅꯤ ꯍꯥꯏꯔꯒ ꯅꯪꯅ ꯑꯃꯨꯛ ꯁ꯭ꯋꯥꯏꯗ ꯂꯥꯛꯏꯁꯤꯅ?" "ꯅꯪ ꯂꯨꯍꯣꯡꯕ ꯆꯠꯅꯤ ꯍꯥꯏꯕꯒꯤꯅꯤ ꯑꯩꯅ ꯁꯤꯗ ꯉꯥꯏꯔꯝꯃꯤꯁꯦ꯫" "ꯑꯦ, ꯀꯩꯒꯤꯅꯣ ꯑꯗꯨꯗꯤ?" "ꯍꯣ, ꯅꯪꯅ ꯁꯨꯃꯥꯏꯅ ꯐꯖꯅ ꯀꯦꯔꯒ ꯊꯣꯛꯂꯛꯄꯁꯦ ꯑꯩꯅ ꯍꯥꯟꯅ ꯎꯍꯧꯒꯦ ꯇꯧꯕ꯫ ꯍꯣꯔꯦꯟ ꯂꯨꯍꯣꯡꯐꯝꯗ ꯕꯣꯔ ꯃꯃꯥꯟꯅꯕꯈꯩꯅ ꯌꯦꯡꯉꯛꯇ꯭ꯔꯤꯉꯩ ꯑꯩꯅ ꯍꯥꯟꯅ ꯌꯦꯡꯍꯧꯕꯅꯤꯗ꯫" "ꯏꯁ, ꯃꯁꯛ ꯑꯁꯤꯒ ꯈꯝꯕꯟꯗꯅꯒ ꯇꯧꯔꯤ꯫ ꯍꯣ ꯌꯥꯔꯦ, ꯑꯩ ꯆꯠꯂꯒꯦ, ꯊꯦꯡꯈ꯭ꯔꯦ꯫" "ꯍꯣꯏ ꯍꯣꯏ, ꯐꯖꯅ ꯊꯣꯛꯎꯔꯣ꯫" ꯑꯁꯨꯝꯅ ꯁꯛꯍꯦꯟꯕꯤ ꯃꯥꯁꯨ ꯂꯨꯍꯣꯡꯐꯝꯗ ꯆꯠꯈꯤꯔꯝꯃꯤ꯫ ꯄꯥꯔꯤꯁꯨ ꯅꯣꯛꯃꯤ ꯅꯣꯛꯃꯤ ꯃꯌꯨꯝꯂꯣꯝꯗ ꯆꯠꯈ꯭ꯔꯦ꯫ ꯄꯥꯔꯤ ꯃꯌꯨꯝꯗ ꯍꯜꯂꯛꯄ ꯃꯇꯝꯗ ꯃꯃꯥ ꯃꯨꯛꯇꯥꯅ ꯏꯁꯧ ꯂꯥꯡꯉꯤ꯫ "ꯅꯪꯅꯦ, ꯑꯩꯅ ꯄꯥꯝꯗꯦ ꯄꯥꯝꯗꯦ ꯍꯥꯏꯕ ꯅꯨꯄꯤꯗꯣ ꯇꯣꯛꯅꯧ ꯍꯥꯏꯕ ꯌꯥꯗꯦꯅꯦ ꯅꯪ, ꯍꯥ?" ꯄꯥꯔꯤ ꯗꯥꯔꯤ ꯑꯗꯨꯗ ꯒꯤꯠ ꯐꯝꯊꯗꯨꯅ, "ꯑꯁ, ꯑꯩꯈꯣꯏ ꯃꯥꯒꯤ ꯍꯧꯅꯕꯤꯁꯦ ꯑꯃꯨꯛ ꯍꯧꯔꯦ꯫ ꯀꯅꯥꯅ ꯀꯔꯤꯃꯨꯛ ꯍꯥꯏꯖꯤꯜꯂꯝꯃꯒꯦ?" "ꯍꯩ, ꯃꯤꯅ ꯍꯥꯏꯖꯤꯟꯕ ꯍꯥꯏꯖꯤꯟꯗꯕꯒꯤꯅꯦ ꯃꯊꯧ ꯇꯥꯗꯦ꯫ ꯅꯪꯅ ꯇꯧꯕ ꯊꯕꯛꯄꯨ ꯑꯩꯅ ꯀꯔꯤꯒꯤ ꯈꯪꯂꯣꯏ? ꯏꯃꯥꯅ ꯄꯥꯝꯗꯦ ꯍꯥꯏꯔꯃꯛꯇꯗ ꯅꯪꯅ ꯁꯨꯝ ꯇꯧꯔꯤꯕꯁꯦ ꯀꯔꯤꯒꯤꯅꯣ ꯍꯥ? ꯅꯪ ꯅꯨꯄꯤꯗꯨꯕꯨ ꯀꯌꯥꯝ ꯄꯥꯝꯒꯦ ꯅꯪ?" "ꯍꯣ ꯄꯥꯝꯃꯦ, ꯃꯌꯥꯝ ꯄꯥꯝꯃꯦ꯫ ꯑꯩꯅꯅꯦ ꯄꯥꯝꯗꯅ ꯀꯣꯏꯇꯥꯟ ꯇꯥꯟꯅꯔꯒ ꯀꯣꯏꯔꯤꯃꯤ꯫ ꯃꯥꯕꯨ ꯀꯔꯤ ꯋꯥꯠꯀꯦ? ꯏꯃꯥꯅ ꯑꯩꯉꯣꯟꯗ ꯄꯥꯝꯗꯦ ꯄꯥꯝꯗꯦ ꯍꯥꯏꯅ ꯏꯁꯧ ꯇꯧꯔꯤꯕꯁꯤꯕꯣ? ꯂꯩꯀꯥꯏ ꯑꯁꯤꯗ ꯃꯥꯗꯧꯅ ꯐꯖꯕ ꯅꯨꯄꯤ ꯂꯩꯕ꯭ꯔꯣ?" "ꯍꯩꯃꯥ, ꯍꯩꯃꯥ, ꯀꯌꯥꯗ ꯉꯝꯂꯤꯕꯅꯣ ꯌꯦꯡꯉꯨꯅꯦ ꯃꯁꯦ꯫ ꯑꯩꯒꯤ ꯏꯆꯥꯁꯦ, ꯍꯩ, ꯅꯨꯄꯤ ꯍꯥꯏꯕꯁꯦ ꯃꯁꯛ ꯈꯛꯇ ꯐꯖꯔꯒ ꯌꯥꯕ ꯅꯠꯇꯦꯅꯦ꯫ ꯏꯃꯨꯡ ꯀꯣꯏꯕ ꯍꯩꯕ ꯅꯨꯄꯤ ꯊꯤꯗꯧꯕꯅꯤ꯫ ꯅꯪꯅ ꯀꯣꯏꯔꯤꯕ ꯅꯨꯄꯤ ꯑꯗꯣ ꯊꯕꯛ ꯁꯨꯅꯤꯡꯗꯦꯅꯦ, ꯃꯇꯟ ꯇꯜꯂꯤ꯫" "ꯍꯦꯔꯥ ꯅꯪꯁꯨ ꯏꯃꯥ, ꯑꯗꯨꯗꯤ ꯍꯥꯏꯃꯜꯂꯤꯗ꯫ ꯃꯤ ꯃꯁꯥ ꯅꯥꯟꯕꯗ ꯂꯩꯀꯥꯏ ꯑꯁꯤꯗ ꯍꯥꯏꯅꯔꯤꯕꯅꯤ꯫ ꯑꯗꯨꯒ ꯃꯇꯟ ꯇꯜꯂꯤ ꯀꯥꯏꯗꯨꯗꯤ ꯏꯃꯥ ꯅꯪꯁꯨ ꯄꯪꯍꯥꯏꯗ ꯍꯥꯏꯔꯦ꯫" "ꯅꯪꯅ ꯀꯔꯤ ꯈꯪꯒꯦ? ꯏꯃꯥꯅ ꯍꯥꯏꯔꯤꯁꯦ ꯌꯥꯎ꯫ ꯅꯪꯅꯦ, ꯇꯨꯡ ꯀꯣꯏꯅꯒꯤ ꯈꯜꯂꯒꯅꯤ ꯏꯃꯥꯅ ꯍꯥꯏꯔꯤꯁꯦ꯫ ꯍꯌꯦꯡꯋꯥꯏ ꯏꯃꯨꯡ ꯃꯍꯤ ꯂꯥꯡꯒꯗꯕ ꯊꯕꯛ ꯇꯧꯒꯅꯨ, ꯈꯪꯂꯕ꯭ꯔꯥ? ꯅꯄꯨꯟꯁꯤꯗꯣ ꯅꯨꯡꯉꯥꯏꯐꯝ ꯈꯪꯗꯅ ꯍꯤꯡꯖꯅꯤꯅ꯫" ꯄꯥꯔꯤ ꯍꯧꯒꯠꯇꯨꯅ, "ꯉꯥꯡꯈ꯭ꯔꯄꯣꯠꯅꯤ, ꯄꯦꯠ ꯄꯦꯠ꯫ ꯍꯣ, ꯍꯌꯦꯡꯋꯥꯏ ꯋꯥꯔꯁꯨꯅꯦ, ꯑꯩꯅ ꯋꯥꯖꯗꯧꯅꯤ, ꯏꯃꯥꯅ ꯋꯥꯕꯤꯗꯧ ꯅꯠꯇꯦ꯫ ꯂꯩꯕꯁꯨ ꯑꯩꯒ ꯂꯩꯃꯤꯟꯅꯗꯧꯅꯤ, ꯏꯃꯥꯒ ꯂꯩꯒꯗꯕ ꯅꯠꯇꯦ꯫ ꯏꯃꯥꯅ ꯄꯥꯝꯕ ꯄꯥꯝꯗꯕ ꯑꯩꯅ ꯄꯥꯝꯃꯒ ꯂꯣꯏꯔꯦ꯫ ꯑꯩꯗꯤ ꯃꯥ ꯅꯠꯇꯅ ꯀꯅꯥꯝ ꯄꯥꯝꯗꯦ꯫" "ꯃꯆꯤꯟ ꯑꯁꯦ ꯀꯌꯥꯗ ꯀꯜꯂꯤꯕꯅꯣ ꯌꯦꯡꯉꯨꯅꯦ ꯃꯁꯦ꯫ ꯅꯨꯄꯥ ꯅꯠꯇꯗꯧꯅ꯫ ꯍꯦ, ꯅꯪꯅꯅꯦ ꯋꯥꯆꯣꯏ ꯉꯥꯡꯕꯅꯅꯦ ꯌꯥꯔꯣꯏ, ꯀꯥꯟꯅꯔꯣꯏ꯫ ꯅꯪꯒꯤ ꯅꯨꯄꯤ ꯑꯃ ꯏꯃꯥꯅꯅꯦ ꯍꯥꯏꯅꯔꯒ ꯊꯝꯂꯕꯅꯤ꯫ ꯑꯊꯨꯕ ꯑꯁꯤꯗꯅꯦ ꯅꯪꯒ ꯂꯨꯍꯣꯡꯒꯗꯕꯅꯤ꯫" ꯄꯥꯔꯤ ꯁꯥꯎꯅ, "ꯍꯣ ꯏꯃꯥ, ꯅꯪꯒꯤ ꯍꯦꯛ ꯍꯣꯡꯉꯣ ꯑꯗꯨꯗꯤ꯫" ꯑꯁꯤ ꯍꯥꯏꯔꯝꯗꯨꯅ ꯄꯥꯔꯤ ꯁꯥꯎꯅ ꯏꯃꯨꯡꯗ ꯆꯪꯈꯤ꯫ ꯃꯨꯛꯇꯥ ꯃꯊꯟꯇ ꯍꯥꯏꯖꯩ, "ꯍꯩ, ꯑꯩꯒ ꯅꯠꯇꯦ, ꯅꯪꯒ ꯍꯣꯡꯒꯗꯧꯔꯤꯕꯅꯤ ꯈꯪꯉꯕ? ꯅꯪꯅ ꯄꯥꯝꯃꯤ ꯍꯥꯏꯗꯨꯅ ꯇꯧꯔꯤꯕ ꯅꯨꯄꯤ ꯑꯗꯣ ꯏꯃꯥꯅ ꯁꯨꯡꯄꯥꯝ ꯍꯦꯛ ꯄꯥꯝꯗꯦ ꯍꯥꯏꯔꯤꯕꯁꯤꯅꯤ꯫" ꯑꯁꯨꯝꯅ ꯅꯨꯃꯤꯠ ꯑꯗꯨ ꯍꯧꯈꯤ꯫ ꯃꯊꯪꯒꯤ ꯅꯨꯃꯤꯠꯅꯤ꯫ ꯄꯥꯔꯤꯅ ꯆꯦꯜꯂꯁꯤ ꯍꯥꯏꯗꯨꯅ ꯁꯛꯍꯦꯟꯕꯤꯗ ꯍꯥꯏꯔꯤ, "ꯑꯩꯅ ꯍꯥꯏꯔꯤꯕꯁꯦ ꯅꯪ ꯌꯥꯔꯣꯃꯤ꯫ ꯑꯩꯈꯣꯏ ꯃꯥꯅ ꯑꯩꯕꯨ ꯅꯨꯄꯤ ꯑꯇꯣꯞꯄ ꯑꯃꯒ ꯂꯨꯍꯣꯡꯅꯕ ꯁꯤꯜꯂꯦꯃꯤ꯫ ꯑꯩ ꯅꯨꯄꯤꯗꯣ ꯄꯥꯝꯗꯦ꯫ ꯑꯩꯒꯤꯗꯤ ꯅꯪ ꯈꯛꯅꯤ꯫ ꯁꯛꯍꯦꯟꯕꯤ, ꯅꯪꯕꯨ ꯆꯦꯜꯂꯁꯦꯃꯤ꯫" ꯁꯛꯍꯦꯟꯕꯤ ꯁꯥꯎꯅ, "ꯍꯧꯖꯤꯛ ꯆꯦꯜꯂꯒ ꯏꯕꯥꯅꯤ ꯅꯨꯡ ꯆꯥꯔꯒ ꯂꯩꯁꯦ ꯍꯥꯏꯕ꯭ꯔꯣ? ꯅꯪꯁꯨ ꯁꯤꯀꯤ ꯊꯣꯛꯄ ꯅꯠꯇꯦ꯫ ꯁꯦꯟ ꯊꯣꯛꯇꯅ ꯀꯔꯤꯒꯤ ꯅꯨꯄꯤ ꯊꯤꯅꯤꯡꯉꯤꯅꯣ? ꯑꯩꯗꯤ ꯊꯕꯛ ꯁꯨꯕꯒ ꯉꯝꯃꯣꯏ꯫" "ꯅꯪꯕꯨ ꯊꯕꯛ ꯁꯨꯍꯜꯂꯣꯏꯃꯤ꯫ ꯊꯕꯛꯀꯤ ꯋꯥꯗꯤ ꯑꯩ ꯑꯗꯨꯝ ꯁꯨꯒꯦꯕ꯫ ꯅꯪꯒꯤ ꯍꯥꯏꯕꯕꯨ ꯆꯦꯟꯕ ꯑꯁꯤꯈꯛ ꯌꯥꯎꯃꯤ꯫" "ꯀꯩꯅꯣꯕ ꯅꯣꯏ ꯏꯃꯥꯅ ꯃꯀꯣꯛ ꯆꯥꯛꯏꯗꯣ? ꯃꯆꯥꯅꯨꯄꯥ ꯁꯤꯀꯤ ꯊꯣꯛꯇꯕꯁꯤꯕꯨ ꯅꯨꯄꯤ ꯊꯤꯔꯒꯦ ꯀꯥꯏꯅ꯫ ꯃꯥꯒꯤꯗꯨꯕꯨ ꯉꯥꯎꯔꯤ ꯅꯠꯇ꯭ꯔꯕ? ꯑꯗꯨꯒꯤꯁꯨ ꯃꯊꯛꯇ ꯑꯩꯒꯤ ꯀꯣꯏꯅꯩ ꯍꯥꯏꯕꯁꯦ ꯅꯣꯏ ꯃꯥꯁꯨ ꯈꯪꯉꯤꯕ ꯅꯠꯇ꯭ꯔꯣ?" ꯄꯥꯔꯤ ꯇꯞꯅ, "ꯈꯪꯕꯗꯨꯒꯤꯅꯤ ꯑꯩꯕꯨ ꯃꯥꯅ ꯅꯨꯄꯤ ꯑꯇꯣꯞꯄ ꯑꯃꯒ ꯁꯤꯟꯅꯔꯒ ꯂꯨꯍꯣꯡꯊꯣꯛꯑꯁꯦ ꯍꯥꯏꯁꯦ꯫" "ꯑꯦ, ꯑꯩꯒꯤ ꯀꯣꯏꯅꯩ ꯈꯪꯅ ꯈꯪꯅ ꯅꯪꯕꯨ ꯂꯨꯍꯣꯡꯅꯕ ꯍꯥꯏꯔꯤꯕ? ꯑꯗꯨꯁꯨ ꯑꯇꯣꯞꯄ ꯅꯨꯄꯤ ꯑꯃꯒ? ꯅꯠꯇꯦ, ꯅꯣꯏ ꯃꯥꯁꯤꯗꯤ ꯇꯁꯦꯡꯅ ꯃꯀꯣꯛ ꯕꯦꯔꯥ ꯂꯩꯔꯦꯗꯅ꯫" "ꯑꯗꯨꯒꯤ ꯅꯠꯇꯦꯃꯦ, ꯅꯪꯅ ꯈꯪꯗꯕ ꯑꯃ ꯂꯩ꯫" "ꯑꯗꯨꯗꯤ ꯀꯩꯅꯣ ꯍꯥꯏꯕꯗꯣ ꯍꯥꯏꯔꯣꯗꯅ꯫" ꯁꯛꯍꯦꯟꯕꯤ ꯃꯥꯁꯨ ꯑꯔꯥꯏꯕ ꯅꯨꯄꯤ ꯑꯃꯗꯤ ꯅꯠꯇꯦ꯫ ꯃꯥꯕꯨ ꯈꯪꯕ ꯄꯥꯔꯤꯅ ꯃꯃꯥꯒꯤ ꯋꯥꯐꯝ ꯑꯗꯨ ꯍꯥꯏꯅꯤꯡꯗꯕꯅꯤ꯫ ꯑꯗꯨꯕꯨ ꯁꯛꯍꯦꯟꯕꯤ ꯃꯥꯅ ꯒꯤꯔꯤ ꯒꯤꯔꯤ ꯇꯛꯁꯤꯜꯂꯛꯄꯗꯨꯗ, "ꯍꯣꯏꯃꯤ, ꯍꯥꯏꯒꯦ꯫ ꯒꯤꯔꯤ ꯒꯤꯔꯤ ꯍꯦꯛꯇ ꯇꯛꯏ꯫ ꯀꯩꯅꯣꯅꯦ, ꯑꯩꯈꯣꯏ ꯃꯥꯅ ꯅꯪꯒ ꯀꯣꯏꯅꯕ ꯌꯥꯔꯣꯏ ꯍꯥꯏ꯫ ꯑꯗꯨꯒꯤꯅꯤ ꯃꯥꯅ ꯑꯩꯕꯨ ꯑꯇꯣꯞꯄ ꯑꯃꯒ ꯂꯨꯍꯣꯡꯅꯕ ꯍꯥꯏꯁꯦ꯫ ꯃꯗꯨꯗ ꯑꯩꯅ ꯌꯥꯗꯕꯅꯤ꯫" "ꯑꯦ, ꯑꯗꯨꯗꯤ ꯅꯣꯏ ꯃꯥꯒꯤꯁꯦ ꯑꯩꯕꯨ ꯄꯥꯝꯗ꯭ꯔꯤꯕꯅꯤꯅꯦ꯫ ꯏꯁ, ꯑꯩꯕꯨ ꯀꯌꯥꯝ ꯐꯠꯇ꯭ꯔꯗꯅ ꯃꯥꯅ ꯄꯥꯝꯗ꯭ꯔꯤꯕ꯫ ꯈꯪꯅꯤꯕ ꯃꯥ꯫ ꯃꯥꯅ ꯌꯥꯝ ꯄꯥꯝꯗ꯭ꯔꯕꯅꯤꯅ ꯃꯆꯥꯅꯨꯄꯥꯁꯤꯗ ꯂꯩꯁꯤꯟꯕ ꯇꯥꯔꯦ꯫" ꯁꯛꯍꯦꯟꯕꯤ ꯐꯨꯛ ꯍꯧꯒꯠꯇꯨꯅ ꯄꯥꯔꯤꯒꯤ ꯈꯨꯗꯥꯡ ꯄꯥꯏꯗꯨꯅ ꯆꯤꯡꯈꯠꯇꯨꯅ ꯍꯥꯏ, "ꯇꯥ ꯄꯥꯔꯤ, ꯍꯧꯒꯠꯂꯨ ꯂꯥꯎ꯫ ꯍꯧꯖꯤꯛꯃꯛ ꯏꯕꯥꯅꯤ ꯆꯦꯜꯂꯗꯕꯅꯤ꯫ ꯅꯣꯏ ꯏꯃꯥꯅ ꯑꯩ ꯄꯥꯝꯗꯕꯒ ꯌꯥꯔꯣꯏ꯫ ꯅꯣꯏ ꯃꯥꯒꯤ ꯋꯥꯗꯣ ꯃꯤꯅ ꯇꯥꯔꯒꯅꯦ ꯑꯩꯒꯤ ꯏꯖꯠ ꯁꯣꯛꯏ꯫" ꯄꯥꯔꯤꯃꯥꯁꯨ ꯈꯪꯍꯧꯗꯅ ꯑꯣꯏꯔꯛꯂꯤꯕ ꯁꯛꯍꯦꯟꯕꯤꯒꯤ ꯃꯇꯧ ꯑꯗꯨꯗ ꯏꯉꯥꯎ ꯉꯥꯎꯔꯦ꯫ ꯁꯛꯍꯦꯟꯕꯤꯅ ꯆꯦꯜꯂꯁꯦ ꯍꯥꯏꯔꯛꯄꯗꯨꯗ ꯍꯔꯥꯎꯅ, "ꯍꯥ, ꯆꯦꯜꯂꯁꯦ ꯍꯥꯏꯔꯣ? ꯌꯥꯏꯅꯦ꯫ ꯑꯗꯨꯅꯦ ꯑꯩꯅ ꯉꯁꯥꯏꯗꯒꯤ ꯍꯥꯏꯔꯤꯁꯦ ꯅꯉꯣꯟꯗ꯫ ꯂꯥꯎꯍꯩ, ꯆꯦꯜꯂꯁꯤ ꯅꯨꯄꯤ꯫" ꯑꯁꯨꯝꯅ ꯄꯥꯔꯤ ꯑꯃꯗꯤ ꯁꯛꯍꯦꯟꯕꯤ ꯃꯈꯣꯏ ꯑꯅꯤ ꯆꯦꯜꯂꯝꯃꯤ꯫ ꯅꯨꯃꯤꯠ ꯑꯁꯤꯗ ꯅꯥꯀꯟ ꯑꯅꯤꯃꯛꯀꯤ ꯏꯃꯨꯡꯗ ꯑꯆꯧꯕ ꯂꯥꯟꯖꯥꯎ ꯑꯃꯗꯤ ꯊꯣꯛꯈꯤꯕꯅꯤ꯫ ꯑꯁꯨꯝꯅ ꯃꯇꯝ ꯈꯔ ꯂꯩꯔꯒ ꯃꯈꯣꯏ ꯑꯅꯤꯕꯨ ꯂꯨꯍꯣꯡꯂꯝꯃꯤ꯫ ꯁꯅꯥꯔꯩꯒꯤ ꯃꯃꯥꯅ, "ꯁꯛꯍꯦꯟꯕꯤꯗꯣ ꯏꯔꯥꯡ ꯍꯦꯛ ꯂꯥꯡꯖꯕꯅꯤ꯫ ꯊꯤꯉꯥꯎ ꯂꯩꯉꯥꯎꯗ ꯃꯌꯨꯝ ꯍꯦꯛꯇ ꯄꯥꯟꯊꯣꯛꯈꯤꯗ꯫ ꯑꯉꯥꯡ ꯑꯣꯏꯔꯤꯅꯦ꯫ ꯅꯈꯣꯏꯁꯦ ꯌꯨꯝ ꯄꯥꯟꯕ ꯈꯔ ꯅꯧꯔꯤꯅꯦ꯫" ꯁꯅꯥꯔꯩꯅ, "ꯍꯣ, ꯃꯤ ꯃꯌꯨꯝ ꯄꯥꯟꯕ ꯌꯥꯔꯦꯅ ꯄꯥꯟꯈ꯭ꯔꯝꯃꯤ꯫ ꯃꯁꯤꯗ ꯏꯃꯥꯅꯅꯦ ꯆꯤꯟꯇꯥ ꯄꯨꯕꯒꯤ ꯃꯊꯧ ꯇꯥꯗꯦ꯫ ꯑꯩꯈꯣꯏ ꯁꯛꯍꯦꯟꯕꯤꯁꯦ ꯏꯔꯥꯡ ꯌꯥꯝ ꯐꯕꯅꯤ꯫ ꯀꯩꯁꯨ ꯅꯠꯇꯕꯗꯅꯦ ꯊꯧꯅꯥ ꯐꯕꯒꯤꯅꯤ ꯃꯥꯅ ꯂꯨꯍꯣꯡꯈ꯭ꯔꯤꯁꯦ꯫" "ꯍꯣꯏꯅꯦ, ꯃꯥꯁꯦ ꯈꯔ ꯐꯤꯡꯕ ꯍꯥꯏꯗꯨꯅꯤ꯫ ꯃꯥꯅꯅꯦ ꯑꯃꯣꯠ ꯑꯀꯥꯏ ꯄꯥꯏꯖꯅꯤꯡꯗꯕꯗꯨꯒ ꯌꯨꯝ ꯑꯗꯨꯗ ꯇꯧꯔꯝꯗꯣꯏꯁꯦ ꯈꯟꯕꯗ ꯏꯃꯥ ꯅꯨꯡꯉꯥꯏꯇꯦꯅꯦ꯫" "ꯍꯣ, ꯌꯥꯔꯦ꯫ ꯀꯩꯊꯦꯜꯗꯒꯤꯅꯦ ꯍꯜꯂꯛꯂꯒꯅꯦ ꯅꯨꯡꯉꯥꯏꯇꯕꯗꯣ ꯃꯈꯥ ꯆꯠꯊꯔꯣ꯫ ꯍꯧꯖꯤꯛꯀꯤꯗꯤꯅꯦ ꯀꯩꯊꯦꯜꯗꯣ ꯍꯥꯟꯅ ꯑꯃꯨꯛꯇ ꯆꯠꯂꯨꯔꯣ꯫" "ꯍꯣꯏꯅꯦꯍꯦ, ꯏꯃꯥ ꯀꯩꯊꯦꯜ ꯊꯦꯡꯈ꯭ꯔꯦ꯫ ꯅꯪꯅ ꯌꯨꯝꯒꯤ ꯊꯕꯛ ꯏꯪꯈꯥꯡꯒꯁꯦ ꯁꯤꯠ ꯅꯥꯟꯅ ꯂꯣꯏꯁꯤꯜꯂꯝꯃꯨꯀꯣ꯫" "ꯍꯣꯏ, ꯏꯃꯥ꯫" ꯅꯨꯃꯤꯗꯥꯡꯒꯤ ꯃꯇꯝꯅꯤ꯫ ꯁꯛꯍꯦꯟꯕꯤ ꯁꯥꯎꯅ ꯃꯈꯣꯏꯒꯤ ꯀꯥꯗ ꯐꯝꯗꯨꯅ ꯂꯩꯔꯤ꯫ ꯄꯥꯔꯤ ꯆꯪꯉꯛꯇꯨꯅ, "ꯀꯩꯗꯧꯔꯒꯦ? ꯅꯪꯅ ꯑꯔꯩꯕ ꯃꯈꯩ ꯇꯨꯝꯊꯣꯛꯂꯒ ꯐꯝꯃꯒ ꯂꯩꯔꯤꯕꯁꯤꯕꯣ? ꯆꯥꯛꯁꯨ ꯆꯥꯗꯦ ꯍꯥꯏ꯫ ꯑꯩꯒ ꯆꯥꯔꯨꯔꯁꯤ ꯂꯥꯛꯑꯣ꯫" ꯁꯛꯍꯦꯟꯕꯤ ꯁꯥꯎꯅ, "ꯆꯥꯔꯣꯏꯌꯦ ꯑꯩ, ꯆꯥꯛꯇꯣ ꯇꯨꯒꯨꯠꯆꯩ꯫" "ꯑꯦ, ꯀꯩꯅꯣꯅꯦ ꯅꯪꯕꯣ? ꯆꯥꯛꯄꯨ ꯆꯥꯔꯣꯏ ꯇꯨꯒꯨꯠꯆꯩ ꯍꯥꯏꯔꯤꯕꯁꯤꯕꯣ?" ꯁꯛꯍꯦꯟꯕꯤ ꯀꯞꯉꯥꯡ ꯇꯧꯗꯨꯅ, "ꯃꯤ ꯑꯩꯅ ꯇꯟꯅ ꯇꯟꯅ ꯆꯥꯛ ꯊꯣꯡꯖꯔꯤꯅꯤ꯫ ꯆꯥꯛ ꯊꯣꯡꯕꯒꯤ ꯈꯔ ꯁꯥꯎꯅꯤꯡꯉꯤꯉꯩ ꯏꯃꯥꯅ ꯄ꯭ꯔꯞ ꯄ꯭ꯔꯞ ꯆꯪꯁꯤꯜꯂꯛꯇꯨꯅ ꯃꯤꯅ ꯏꯔꯣꯟꯒꯦ ꯇꯧꯖꯕꯗꯣ ꯃꯥꯅ ꯂꯣꯜꯂꯤꯅꯤ꯫ ꯑꯗꯨꯒ ꯃꯈꯨꯠꯅ ꯕꯤꯔꯤ ꯕꯤꯔꯤ ꯅꯩꯔꯤꯕ꯫ ꯇꯨꯒꯨꯠꯆꯩ, ꯆꯥꯔꯣꯏ ꯑꯩꯗꯤ꯫ ꯏꯔꯣꯝꯕꯕꯨ ꯀꯅꯥꯅ ꯑꯗꯨꯃꯥꯏꯅ ꯅꯩꯅꯒꯦ?" ꯄꯥꯔꯤ ꯅꯣꯛꯊꯣꯔꯛꯇꯨꯅ, "ꯂꯣꯏꯔꯦ ꯅꯪꯁꯨ꯫ ꯑꯩꯗꯤ ꯀꯔꯤ ꯀꯔꯤꯒ ꯃꯥꯜꯂꯨꯔꯦ꯫ ꯑꯗꯨꯒꯤ ꯑꯣꯏꯔꯦ꯫ ꯃꯤ ꯑꯗꯨꯗꯤ ꯑꯩꯈꯣꯏ ꯃꯥꯒꯤ ꯍꯩꯅꯕꯤꯅꯤ꯫ ꯑꯗꯨꯃꯥꯏ ꯑꯗꯨꯝ ꯇꯧꯕꯅꯤ꯫" "ꯍꯣ, ꯑꯩꯗꯤꯅꯦ ꯇꯨꯒꯨꯠꯆꯩ, ꯆꯥꯔꯣꯏ ꯍꯥꯏꯁꯤꯅꯤ꯫" "ꯑꯁ, ꯅꯪꯁꯨ ꯂꯣꯏꯔꯦꯍꯦ꯫ ꯃꯇꯨꯡ ꯇꯧꯗ꯭ꯔꯒ ꯂꯣꯏꯔꯦ꯫ ꯀꯩꯁꯨ ꯅꯠꯇꯕꯗ ꯁꯥꯎꯔꯒ ꯂꯩꯅꯨ꯫ ꯁꯦ, ꯂꯥꯛꯑꯣ ꯃꯤ ꯅꯪꯕꯣ꯫ ꯑꯩꯅꯅꯦ ꯌꯦꯔꯨꯝ ꯈꯔ ꯂꯩꯔꯛꯄꯅꯤ꯫ ꯑꯁꯤ ꯍꯧꯔꯒ ꯆꯥꯔꯣ ꯂꯥꯛꯑꯣ꯫ ꯆꯔꯥ ꯍꯦꯟꯕꯗꯣ ꯅꯨꯡꯉꯥꯏꯇꯦ꯫ ꯂꯥꯛꯑꯣ ꯃꯤ ꯅꯪꯕꯣ꯫" ꯄꯥꯔꯤꯅ ꯊꯦꯝꯗꯨꯅ ꯌꯦꯔꯨꯝ ꯍꯧꯔꯒ ꯅꯨꯃꯤꯠ ꯑꯗꯨꯃꯗꯤ ꯌꯥꯁꯤꯟꯅꯈ꯭ꯔꯦ꯫ ꯃꯊꯪꯒꯤ ꯅꯨꯃꯤꯠꯅꯤ꯫ ꯃꯨꯛꯇꯥ ꯃꯥꯁꯨ ꯁꯛꯍꯦꯟꯕꯤꯕꯨ ꯄꯥꯝꯕꯗꯤ ꯅꯠꯇꯦ, ꯑꯗꯨꯕꯨ ꯍꯧꯖꯤꯛꯇꯤ ꯌꯨꯝ ꯑꯁꯤꯗ ꯃꯧ ꯑꯣꯏꯗꯨꯅ ꯂꯩꯔꯕꯅꯤꯅ ꯀꯔꯤꯕꯨ ꯇꯧꯔꯨꯒꯗꯕꯅꯣ ꯍꯥꯏꯗꯨꯅ ꯈꯟꯗꯨꯅ ꯂꯩꯊꯣꯛꯂꯕꯅꯤ꯫ ꯃꯨꯛꯇꯥꯅ ꯁꯛꯍꯦꯟꯕꯤꯗ ꯑꯁꯨꯝꯅ ꯍꯥꯏꯔꯝꯃꯤ꯫ ꯃꯨꯛꯇꯥꯅ ꯁꯛꯍꯦꯟꯕꯤꯗ ꯑꯁꯨꯝꯅ ꯍꯥꯏꯔꯝꯃꯤ, "ꯃꯧ, ꯍꯣꯔꯦꯟꯗꯤ ꯂꯥꯏ ꯈꯨꯔꯨꯝꯒꯗꯕ ꯂꯩ꯫ ꯆꯥꯛ ꯊꯣꯡꯗꯨꯅꯅꯦ ꯊꯣꯡꯒꯥꯟꯗ ꯊꯥꯗꯣꯛꯀꯗꯧꯔꯤꯕꯅꯤ꯫ ꯑꯗꯨꯅ ꯆꯐꯨ ꯎꯌꯥꯟꯗꯣ ꯂꯣꯏꯅ ꯐꯦꯡꯗꯣꯛꯎꯀꯣ꯫" ꯁꯛꯍꯦꯟꯕꯤ ꯃꯥꯒꯤ ꯁꯪꯁꯥꯔ ꯑꯁꯤꯗ ꯈ꯭ꯋꯥꯏꯗꯒꯤ ꯇꯟꯕ ꯊꯕꯛ ꯍꯥꯏꯔꯕꯗꯤ ꯀꯣꯜꯂꯤꯛ ꯑꯃꯨꯕ ꯐꯦꯡꯕꯁꯤꯁꯨꯅꯤ꯫ ꯃꯌꯨꯝꯗꯗꯤ ꯃꯆꯦꯒ ꯃꯃꯥꯒꯅ ꯑꯗꯨꯃꯛ ꯐꯦꯡꯕꯅꯤ꯫ ꯁꯛꯍꯦꯟꯕꯤ ꯇꯟꯅ ꯈꯨꯝꯃꯤ, "ꯏꯃꯥ, ꯀꯣꯟ ꯑꯃꯨꯕ ꯐꯦꯡꯕꯗꯤ ꯑꯩꯗꯤ ꯍꯩꯇꯦ, ꯍꯩꯁꯨ ꯍꯩꯗꯧ ꯃꯥꯟꯗꯤꯌꯦ꯫" "ꯍꯩ, ꯃꯧ ꯍꯥꯏꯕꯁꯤꯗꯤꯅꯦ ꯂꯣꯏꯅ ꯇꯧꯒꯗꯕꯅꯤ꯫ ꯏꯃꯨꯡ ꯑꯃ ꯆꯞ ꯆꯥꯅ ꯄꯨꯕ ꯉꯝꯂꯅꯤ ꯍꯥꯏꯗꯨꯅ ꯅꯪ ꯌꯨꯝ ꯑꯁꯤꯗ ꯂꯨꯍꯣꯡꯗꯨꯅ ꯂꯥꯛꯂꯤꯕ ꯅꯠꯇ꯭ꯔꯣ? ꯑꯗꯨ ꯑꯣꯏꯕ ꯇꯥꯔꯕꯗꯤꯅꯦ, ꯍꯩꯇ꯭ꯔꯕꯁꯨ ꯍꯩꯅꯕ ꯇꯧꯗꯨꯅ ꯇꯝꯒꯗꯕꯅꯤ꯫ ꯆꯐꯨ ꯎꯌꯥꯟꯗꯣ ꯐꯦꯡꯂꯝꯗꯕ ꯌꯥꯔꯣꯏ꯫" ꯁꯛꯍꯦꯟꯕꯤ ꯃꯥꯁꯨ ꯃꯨꯛꯇꯥ ꯑꯁꯤ ꯅꯨꯡꯁꯤꯗ꯭ꯔꯗꯨꯅ ꯂꯩꯔꯤꯕꯅꯤ꯫ ꯉꯥꯡꯊꯣꯔꯛꯄ ꯈꯨꯗꯤꯡꯃꯛ ꯅꯨꯡꯁꯤꯗꯦ꯫ ꯁꯛꯍꯦꯟꯕꯤꯅ, "ꯏꯃꯥꯒꯤ ꯋꯥꯍꯩꯗꯨꯗꯤ ꯈꯔ ꯍꯦꯟꯃꯜꯂꯤꯀꯣ꯫ ꯏꯃꯥ, ꯅꯨꯄꯤ ꯑꯃꯕꯨ ꯃꯧꯅꯤ, ꯌꯨꯝꯒꯤ ꯊꯕꯛ ꯂꯣꯏꯅ ꯇꯧꯗꯧꯅꯤ, ꯍꯩꯇꯕ ꯌꯥꯔꯣꯏ ꯍꯥꯏꯕꯁꯤꯕꯨ ꯀꯔꯤꯅꯣ? ꯏꯃꯥꯁꯨ ꯌꯨꯝ ꯑꯁꯤꯒꯤ ꯃꯧ ꯑꯣꯏꯔꯝꯂꯤꯕ ꯅꯠꯇ꯭ꯔꯣ? ꯑꯗꯨ ꯑꯣꯏꯕ ꯇꯥꯔꯕꯗꯤ ꯏꯃꯥꯅꯁꯨ ꯐꯦꯡꯕ ꯌꯥꯏꯅ꯫ ꯑꯩꯉꯣꯟꯗ ꯁꯨꯝ ꯍꯥꯏꯗꯧ ꯁꯔꯨꯛ ꯏꯃꯥꯁꯨ ꯈꯔ ꯇꯧꯕ ꯌꯥꯏ, ꯑꯩꯅ ꯇꯧꯕ ꯁꯨꯝ ꯉꯥꯏꯔ ꯂꯩꯇ꯭ꯔꯁꯨ꯫" "ꯍꯦ, ꯃꯧꯅꯥꯎ ꯅꯪꯅ ꯑꯩꯉꯣꯟꯗꯅꯦ ꯑꯣꯟꯈꯠꯇꯨꯅ ꯉꯥꯡꯕ ꯌꯥꯕ꯭ꯔꯥ, ꯍꯥ? ꯅꯪꯁꯦ ꯑꯩꯅꯒ ꯄꯥꯝꯗꯅ ꯏꯃꯧ ꯑꯣꯏꯈꯤꯕ ꯅꯠꯇꯦꯀꯣ꯫ ꯑꯩꯅꯁꯨ ꯄꯥꯝꯖꯗꯕ꯫ ꯅꯪꯒꯤ ꯊꯕꯛꯇ ꯀꯔꯤꯒꯤ ꯑꯩꯅ ꯃꯇꯦꯡ ꯄꯥꯡꯒꯗꯧꯔꯤ? ꯑꯩꯅ ꯍꯥꯏꯔꯤꯕꯁꯦ ꯇꯧꯔꯝꯗ꯭ꯔꯕꯗꯤ ꯑꯩꯕꯨ ꯐꯠꯇꯦ ꯍꯥꯏꯅꯨ꯫ ꯂꯩꯀꯥꯏ ꯃꯤꯌꯥꯝ ꯃꯃꯥꯡꯗꯅꯦ ꯃꯅꯦꯝ ꯐꯠꯇꯕꯤ ꯇꯥꯍꯟꯒꯅꯨ꯫" ꯑꯁꯤ ꯍꯥꯏꯔꯝꯗꯨꯅ ꯃꯨꯛꯇꯥ ꯊꯣꯛꯈꯤꯔꯝꯃꯤ꯫ ꯁꯛꯍꯦꯟꯕꯤꯅ, "ꯏꯁ, ꯑꯩꯕꯨ ꯃꯥꯅ ꯄꯥꯝꯗꯕ ꯃꯧꯅꯤ ꯀꯥꯏꯅ꯫ ꯅꯪꯅ ꯄꯥꯝꯗꯕ ꯃꯧ ꯑꯩꯅ ꯀꯔꯤ ꯇꯧꯕꯒꯤ ꯅꯪꯅ ꯍꯥꯏꯕ ꯌꯥꯗꯧꯔꯤꯕ? ꯁꯨꯡ ꯐꯦꯡ ꯍꯦꯛ ꯐꯦꯡꯉꯣꯏ꯫ ꯀꯩꯗꯧꯖꯔꯨꯅꯦꯒꯦ?" ꯑꯁꯤ ꯍꯥꯏꯗꯨꯅ ꯏꯃꯨꯡꯗ ꯆꯪꯗꯨꯅ ꯑꯇꯩ ꯑꯇꯣꯞꯄ ꯃꯥꯒꯤ ꯇꯧꯐꯝ ꯊꯣꯛꯄ ꯇꯧꯗꯨꯅ ꯂꯩꯈ꯭ꯔꯦ꯫ ꯉꯥꯏꯍꯥꯛ ꯂꯩꯔꯒ ꯄꯥꯔꯤꯁꯨ ꯍꯜꯂꯛꯂꯦ꯫ ꯄꯥꯔꯤꯅ ꯍꯜꯂꯛꯄ ꯉꯥꯏꯍꯥꯛ ꯑꯣꯏꯕꯒ ꯃꯨꯛꯇꯥ ꯃꯥꯁꯨ ꯍꯜꯂꯛꯏ꯫ ꯑꯗꯨꯕꯨ ꯁꯛꯍꯦꯟꯕꯤ ꯃꯥꯗꯤ ꯀꯣꯟ ꯐꯦꯡꯂꯝꯗ꯭ꯔꯦ꯫ ꯃꯨꯛꯇꯥ ꯃꯥꯗꯤ ꯁꯥꯎꯕꯅ ꯂꯣꯏꯈ꯭ꯔꯦ꯫ "ꯑꯩꯅ ꯍꯥꯏꯕꯒꯁꯦ ꯀꯌꯥꯗ ꯎꯁꯤꯠ ꯊꯑꯣꯏꯗ꯭ꯔꯤꯕꯅꯣ ꯌꯦꯡꯉꯨ, ꯈꯪꯅꯤꯕ ꯅꯪ꯫" ꯑꯁꯤ ꯍꯥꯏꯗꯨꯅ ꯃꯨꯛꯇꯥ ꯁꯛꯍꯦꯟꯕꯤꯕꯨ ꯀꯟꯅ ꯀꯧꯔꯛꯏ꯫ ꯄꯥꯔꯤꯒ ꯁꯛꯍꯦꯟꯕꯤꯒ ꯊꯣꯔꯛꯏ꯫ ꯁꯛꯍꯦꯟꯕꯤꯅ, "ꯀꯔꯤꯅꯣ ꯏꯃꯥ, ꯃꯤ ꯀꯧꯕꯕꯨ ꯑꯗꯨꯛ ꯀꯟꯅ ꯀꯧꯕ ꯍꯧꯅꯕ꯭ꯔꯣ? ꯅꯃꯧ ꯅꯥ ꯄꯪꯖꯗꯤꯌꯦ꯫ ꯍꯩ, ꯑꯩꯅ ꯅꯉꯣꯟꯗ ꯂꯥꯏ ꯈꯣꯏꯔꯝꯒꯗꯕ ꯂꯩ, ꯀꯣꯜ ꯂꯤꯛ ꯐꯦꯡꯉꯝꯃꯨ ꯍꯥꯏꯕ ꯅꯠꯇ꯭ꯔꯣ? ꯃꯗꯣ ꯅꯪꯅ ꯐꯦꯡꯂꯝꯗ꯭ꯔꯤꯕꯁꯦ ꯀꯔꯤꯒꯤꯅꯣ? ꯅꯪꯒꯤꯁꯦ ꯑꯩꯅ ꯍꯥꯏꯕꯁꯦ ꯎꯁꯤꯠꯇ꯭ꯔꯤꯕ ꯅꯠꯇ꯭ꯔꯣ? ꯑꯩꯗꯤ ꯏꯃꯥꯗ ꯉꯁꯥꯏꯅ ꯐꯦꯡꯕ ꯉꯝꯂꯣꯏ ꯍꯥꯏꯗꯨꯅ ꯍꯥꯏꯈ꯭ꯔꯤꯕꯗꯨꯅꯤ꯫" ꯃꯨꯛꯇꯥ ꯁꯥꯎꯅ ꯃꯆꯥꯅꯨꯄꯥꯗ ꯑꯣꯟꯁꯤꯟꯗꯨꯅ, "ꯑꯩꯅ ꯅꯪꯉꯣꯟꯗ ꯉꯍꯥꯟꯅ ꯃꯁꯤ ꯊꯣꯛꯀꯅꯤ ꯍꯥꯏꯗ꯭ꯔꯣ? ꯅꯪꯒꯤ ꯅꯨꯄꯤ ꯑꯁꯦ ꯊꯕꯛ ꯁꯨꯅꯤꯡꯗꯦ, ꯄꯨꯁꯤꯜꯂꯛꯀꯅꯨ, ꯏꯃꯥꯅ ꯄꯥꯝꯗꯦ ꯍꯥꯏꯕ ꯅꯠꯇ꯭ꯔꯣ? ꯍꯧꯖꯤꯛꯇꯤ ꯏꯃꯥꯒꯤ ꯆꯤꯟꯊꯛꯇ ꯇꯥꯔꯝꯂꯅꯤꯅꯦ꯫ ꯏꯃꯨꯡ ꯃꯍꯤ ꯂꯥꯡꯕ ꯍꯥꯏꯕꯗꯣ ꯍꯧꯖꯤꯛꯇꯤ ꯑꯣꯏꯔꯕꯅꯤ꯫" ꯄꯥꯔꯤꯃꯥꯁꯨ ꯇꯧꯐꯝ ꯈꯪꯗꯦ꯫ ꯃꯃꯥꯅ ꯉꯥꯡꯁꯤꯜꯂꯛꯄꯗꯨꯗ ꯁꯛꯍꯦꯟꯕꯤꯗ ꯑꯣꯟꯁꯤꯟꯗꯨꯅ, "ꯅꯨꯄꯤ, ꯅꯪꯁꯨ ꯏꯃꯥꯅ ꯀꯣꯟ ꯐꯦꯡꯉꯨ ꯍꯥꯏꯕꯗꯨ ꯀꯣꯛ ꯐꯦꯡꯗꯣꯛꯄ ꯌꯥꯗ꯭ꯔꯕꯤ ꯅꯪꯕꯣ?" ꯁꯛꯍꯦꯟꯕꯤ ꯄꯥꯔꯤꯗ ꯁꯥꯎꯅ ꯌꯦꯡꯂꯛꯏ꯫ ꯃꯃꯥꯒꯤ ꯃꯤꯆꯪ ꯆꯪꯗꯨꯅ ꯃꯥꯕꯨ ꯆꯩꯔꯦ ꯍꯥꯏꯗꯨꯅ ꯁꯥꯎꯅ ꯌꯦꯡꯂꯛꯂꯤꯕꯅꯤ꯫ ꯁꯛꯍꯦꯟꯕꯤꯅ ꯁꯥꯎꯅ ꯏꯃꯨꯡꯗ ꯆꯪꯈꯤ꯫ ꯄꯥꯔꯤꯁꯨ ꯃꯃꯥꯗ ꯌꯦꯡꯂꯝꯂꯒ ꯁꯛꯍꯦꯟꯕꯤꯒꯤ ꯃꯇꯨꯡ ꯏꯟꯅꯈꯤ꯫ ꯑꯁꯨꯝꯅ ꯃꯇꯝ ꯈꯔ ꯍꯧꯈ꯭ꯔꯦ꯫ ꯍꯧꯖꯤꯛꯇꯤ ꯁꯛꯍꯦꯟꯕꯤ ꯃꯥꯁꯨ ꯊꯥ ꯂꯦꯞꯂꯝꯃꯤ꯫ ꯁꯛꯍꯦꯟꯕꯤ ꯆꯥꯛꯃꯧꯗꯨꯅ ꯃꯁꯥ ꯉꯝꯗꯅ ꯂꯩꯔꯝꯃꯤ꯫ ꯆꯥꯎ ꯊꯛꯎ ꯍꯥꯏꯕ ꯑꯃꯠꯇ ꯌꯥꯔꯝꯗꯦ꯫ ꯃꯨꯛꯇꯥ ꯀꯩꯊꯦꯜꯗꯒꯤ ꯍꯜꯂꯛꯏ꯫ ꯂꯝꯕꯤꯗ ꯊꯔꯣꯒ ꯊꯦꯡꯅꯩ꯫ ꯊꯔꯣꯅ, "ꯏꯆꯦ ꯃꯨꯛꯇꯥ, ꯀꯔꯥꯏ ꯆꯠꯂꯨꯏꯅꯣ?" "ꯍꯩꯃꯥ, ꯊꯔꯣ, ꯏꯆꯦꯁꯦ ꯀꯩꯊꯦꯜꯗ ꯆꯠꯂꯨꯕꯅꯤꯅꯦ꯫" "ꯑꯣ, ꯑꯣ, ꯑꯗꯣ ꯏꯆꯦ, ꯏꯆꯦꯈꯣꯏꯒꯤ ꯃꯧ ꯃꯁꯛ ꯐꯖꯕ ꯑꯃ ꯂꯩꯈꯤꯕꯗꯒꯤ ꯃꯄꯥꯟꯒ ꯑꯃꯠꯇ ꯊꯣꯛꯂꯛꯈꯤꯗ꯭ꯔꯦꯀꯣ꯫ ꯑꯗꯣ ꯏꯆꯦꯒꯤ ꯃꯧ ꯑꯗꯨꯕꯨ ꯊꯥ ꯂꯦꯞꯂꯦ ꯍꯥꯏꯅ ꯇꯥꯏꯅꯦ꯫" "ꯍꯣꯏꯅꯦ ꯊꯔꯣ, ꯃꯁꯥ ꯋꯥꯏ ꯁꯪꯗ꯭ꯔꯦ꯫ ꯑꯗꯨꯒꯤ ꯍꯧꯖꯤꯛꯁꯦ ꯀꯟꯅ ꯆꯥꯛ ꯃꯧꯔꯤꯌꯦ꯫ ꯃꯗꯨꯒꯤ ꯊꯕꯛ ꯃꯌꯥꯝ ꯑꯁꯤꯅꯅꯦ ꯏꯆꯦ ꯃꯄꯥꯟ ꯊꯣꯛꯄꯒ ꯑꯃꯠꯇ ꯁꯪꯕ ꯅꯠꯇꯦ꯫" "ꯍꯩꯃꯥ, ꯏꯆꯦ, ꯀꯃꯥꯏ ꯀꯃꯥꯏ ꯇꯧꯔꯤꯅꯣ?" "ꯍꯣꯏ ꯏꯕꯦꯝꯃ, ꯃꯥꯒꯤ ꯆꯥꯛ ꯃꯧꯕꯁꯤꯗꯤꯅꯦ ꯄꯨꯔꯥ ꯃꯑꯣꯡ ꯑꯃꯅꯤ꯫ ꯃꯤ ꯈ꯭ꯋꯥꯏꯅ ꯇꯧꯕꯒꯅꯦ, ꯃꯥꯅ ꯇꯧꯕꯒꯅꯦ ꯃꯥꯟꯅꯕ ꯖꯥꯠ ꯅꯠꯇꯦꯀꯣ꯫ ꯑꯩꯈꯣꯏꯒꯤ ꯃꯧ ꯑꯗꯨꯗꯤꯅꯦ, ꯃꯤ ꯃꯁꯛ ꯑꯃꯨꯕ ꯎꯕ ꯌꯥꯕ ꯖꯥꯠ ꯅꯠꯇꯦ꯫ ꯑꯣꯛꯈꯤꯕꯁꯤꯅ ꯑꯣꯛꯈꯤꯕꯁꯤꯅ ꯑꯃꯨꯛꯇꯣꯏꯕ꯫ ꯁꯤꯕꯨ ꯀꯅꯥꯅ ꯍꯧꯅ ꯃꯆꯠꯅꯣꯃꯤ ꯅꯪꯕꯣ?" "ꯍꯩꯃꯥ, ꯍꯣꯏꯅꯦꯍꯦ ꯏꯆꯦ, ꯀꯩꯅꯣ ꯍꯥꯏꯁꯤꯕꯣ? ꯃꯤ ꯀꯨꯆꯨ ꯃꯨꯕ ꯎꯕ ꯌꯥꯗꯦ ꯍꯥꯏꯔꯤꯕꯁꯤꯕꯣ?" "ꯑꯗꯨꯅꯤ ꯏꯕꯦꯝꯃ ꯇꯧꯔꯤꯁꯦ꯫ ꯐꯔꯦ ꯐꯔꯦ, ꯏꯆꯦꯁꯨꯅꯦ ꯆꯠꯂꯒꯦ꯫ ꯊꯕꯛꯅꯅꯦ ꯈ꯭ꯋꯥꯡ ꯀꯣꯏꯗꯨꯅ ꯂꯩꯔꯝꯂꯅꯤ꯫" "ꯍꯣꯏ ꯍꯣꯏ ꯏꯆꯦ꯫" ꯃꯨꯛꯇꯥꯁꯨ ꯆꯠꯈ꯭ꯔꯦ꯫ ꯊꯔꯣ ꯃꯆꯤꯟꯗ ꯁꯣꯜꯍꯧꯏ꯫ "ꯃꯤ ꯑꯃꯨꯕ ꯎꯕ ꯌꯥꯗꯕ, ꯍꯦꯛꯇ ꯑꯣꯕ꯫ ꯏꯁ, ꯑꯣꯟꯊꯣꯛꯄ ꯃꯑꯣꯡ ꯍꯥꯏꯕꯗꯨꯅꯤ꯫" ꯑꯁꯨꯝꯅ ꯃꯇꯝ ꯈꯔ ꯍꯧꯈ꯭ꯔꯦ꯫ ꯍꯧꯖꯤꯛꯇꯤ ꯁꯛꯍꯦꯟꯕꯤ ꯃꯆꯥꯅꯨꯄꯥ ꯑꯃ ꯄꯣꯛꯈ꯭ꯔꯦ꯫ ꯑꯉꯥꯡ ꯑꯗꯨꯁꯨ ꯁꯟ ꯁꯥꯗꯨꯅ ꯆꯠꯄ ꯍꯩꯔꯦ꯫ ꯅꯣꯡꯃ ꯅꯨꯃꯤꯠ ꯑꯃꯅꯤ꯫ ꯃꯨꯛꯇꯥꯁꯨ ꯂꯩꯀꯥꯏꯒꯤ ꯂꯥꯟꯅ ꯊꯧꯔꯝ ꯑꯃ ꯌꯥꯎꯕ ꯆꯠꯈꯤ꯫ ꯃꯄꯨꯔꯣꯏꯕ ꯄꯥꯔꯤꯁꯨ ꯊꯕꯛ ꯆꯠꯈꯤ꯫ ꯁꯛꯍꯦꯟꯕꯤ ꯁꯨꯃꯥꯡ ꯑꯗꯨꯗ ꯃꯆꯥ ꯑꯗꯨꯕꯨ ꯊꯥꯗꯣꯛꯇꯨꯅ ꯁꯥꯟꯅꯍꯜꯂꯤ꯫ ꯑꯗꯨꯒ ꯃꯥꯅ ꯆꯥꯛ ꯑꯗꯨ ꯆꯥꯛꯈꯣꯝ ꯆꯥꯎꯅ ꯆꯥꯎꯅ ꯆꯥꯔꯤ꯫ ꯋꯥꯁꯨ ꯍꯥꯏꯔꯤ, "ꯁꯥꯟꯅꯧ, ꯁꯥꯟꯅꯧ, ꯏꯆꯥꯗꯤꯅꯦ ꯃꯔꯝ ꯃꯣꯛꯏ꯫" ꯑꯁꯤ ꯍꯥꯏꯗꯨꯅ ꯆꯥꯛꯈꯣꯝ ꯑꯃꯁꯨ ꯑꯃꯨꯛ ꯅꯝꯁꯤꯜꯂꯤ꯫ "ꯆꯥꯛꯁꯦ ꯑꯃꯨꯛꯇ ꯄꯨꯛ ꯊꯟꯅ ꯆꯥꯍꯧꯒꯦ꯫ ꯉꯥꯏꯍꯥꯛ ꯂꯩꯔꯕꯗꯤ ꯃꯁꯤ ꯑꯉꯥꯡꯁꯦ ꯅꯤꯡꯉꯥꯏꯃꯨꯛ ꯇꯧꯔꯛꯑꯅꯤ꯫ ꯃꯥ ꯍꯦꯛ ꯄꯣꯛꯄꯗꯒꯤ ꯑꯩꯁꯦ ꯆꯥꯐꯝ ꯊꯛꯐꯝꯒꯅꯦ ꯑꯃꯠꯇ ꯈꯪꯗ꯭ꯔꯕꯅꯤ꯫" ꯑꯉꯥꯡ ꯑꯗꯨꯁꯨ ꯁꯟꯁꯥ ꯁꯥꯗꯨꯅ ꯃꯅꯥꯛꯇ ꯑꯃꯨꯛ ꯂꯥꯛꯂꯦ꯫ ꯑꯗꯨꯒ ꯑꯉꯥꯡ ꯑꯗꯨ ꯃꯃꯥꯗ ꯌꯦꯡꯗꯨꯅ ꯁꯪꯉꯤ꯫ ꯑꯗꯨꯒ ꯃꯊꯤꯗꯨ ꯄꯣꯗ꯭ꯔꯣ ꯄꯣꯗ꯭ꯔꯣ ꯍꯦꯛꯇ ꯐꯥꯏꯗꯔꯛꯂꯦ꯫ ꯁꯛꯍꯦꯟꯕꯤ ꯆꯥꯛ ꯆꯥꯛꯈꯣꯝ ꯑꯗꯨꯃ ꯅꯝꯁꯤꯟꯈ꯭ꯔꯒ ꯁꯥꯏꯕ ꯂꯣꯏꯔꯒ ꯍꯥꯏ, "ꯃꯁꯤ ꯑꯉꯥꯡꯁꯦ ꯑꯩꯅꯕꯨ ꯍꯦꯛ ꯆꯥꯛ ꯆꯥꯔꯕ ꯃꯊꯤ ꯍꯦꯛꯇ ꯐꯥꯏꯖꯤꯜꯂꯛꯀꯅꯤꯕ꯫ ꯄꯥꯏꯔꯒ ꯍꯦꯛ ꯂꯪꯊꯣꯛꯈꯤꯕ ꯃꯁꯦ꯫" ꯑꯉꯥꯡ ꯑꯗꯨꯁꯨ ꯀꯞꯈꯠꯂꯛꯏ꯫ ꯁꯛꯍꯦꯟꯕꯤ ꯆꯥꯛ ꯑꯗꯨ ꯆꯥꯕ ꯂꯣꯏꯗꯅ ꯃꯈꯨꯠ ꯍꯥꯝꯗꯣꯛꯏ꯫ ꯂꯩꯁꯥꯔꯤꯉꯩ ꯃꯇꯝꯗ ꯂꯨꯅ ꯅꯥꯟꯅ ꯀꯦꯅ ꯂꯩꯖꯔꯝꯕ ꯍꯪꯒꯣꯏ ꯆꯥꯎꯕꯤ ꯁꯛꯍꯦꯟꯕꯤ ꯉꯁꯤꯗꯤ ꯃꯆꯥ ꯄꯣꯛꯂꯕ ꯇꯨꯡ ꯑꯁꯤꯗ ꯇꯨꯀꯠꯆꯕ ꯍꯪꯒꯣꯏꯕ ꯑꯃꯠꯇ ꯂꯩꯈꯤꯗ꯭ꯔꯦ꯫ ꯃꯇꯥꯏ ꯑꯃꯗ ꯊꯩꯗꯨꯅ ꯆꯥꯛ ꯆꯥꯕ ꯂꯣꯏꯁꯤꯟꯅꯕ ꯍꯣꯠꯅꯩ꯫ ꯇꯟꯖꯥ ꯑꯗꯨꯗ ꯊꯦꯝꯕꯤꯒ ꯁꯅꯥꯔꯩꯒ ꯂꯥꯛꯏ꯫ ꯁꯅꯥꯔꯩ ꯅꯣꯛꯇꯨꯅ, "ꯍꯧꯖꯤꯛꯇꯤ ꯑꯩꯒꯤ ꯏꯇꯥꯁꯦ ꯃꯆꯥꯒꯤ ꯊꯤ ꯃꯃꯥꯡꯗ ꯆꯥꯛ ꯆꯥꯔꯦꯗꯅ꯫ ꯅꯪ ꯇꯨꯀꯠꯆꯕꯒ ꯑꯃꯠꯇ ꯈꯪꯗ꯭ꯔꯕꯕ ꯅꯪ?" ꯑꯁꯤ ꯍꯥꯏꯗꯨꯅ ꯊꯦꯝꯕꯤꯒ ꯁꯅꯥꯔꯩꯒ ꯅꯣꯛꯏ꯫ ꯁꯛꯍꯦꯟꯕꯤꯁꯨ ꯅꯣꯛꯇꯨꯅ, "ꯍꯧꯖꯤꯛꯇꯤ ꯏꯕꯦꯝꯃ ꯊꯤꯒ ꯑꯝꯇ ꯆꯪꯕ ꯅꯠꯇꯦ꯫ ꯆꯥꯛ ꯄꯨꯛ ꯊꯜꯍꯧꯅꯕ ꯍꯣꯠꯅꯕꯗ ꯇꯨꯀꯠꯆꯕꯒꯅꯦ ꯑꯃꯠꯇ ꯈꯪꯗ꯭ꯔꯕꯅꯦ ꯑꯩꯁꯦ꯫ ꯊꯥꯏꯅꯒꯤ ꯁꯛꯍꯦꯟꯕꯤ ꯑꯣꯏꯗ꯭ꯔꯕꯅꯦ꯫ ꯍꯧꯖꯤꯛꯇꯤ ꯑꯩ ꯐꯣꯂꯥ ꯁꯥꯔꯦ꯫" ꯁꯛꯍꯦꯟꯕꯤ ꯃꯈꯨꯠ ꯍꯥꯝꯗꯣꯛꯇꯨꯅ, "ꯂꯥꯛꯑꯣ ꯏꯆꯦ ꯁꯅꯥꯔꯩ, ꯂꯥꯎ ꯀꯥꯈꯠꯂꯛꯑꯣ꯫" ꯑꯁꯤ ꯍꯥꯏꯗꯨꯅ ꯐꯤꯗꯥ ꯑꯅꯤ ꯊꯥꯗꯨꯅ ꯐꯝꯍꯜꯂꯤ꯫ ꯑꯗꯨꯒ ꯃꯥꯅ ꯗꯥꯔꯤ ꯑꯗꯨꯗ ꯒꯤꯠ ꯐꯝꯊꯗꯨꯅ, "ꯅꯣꯏ ꯑꯅꯤꯕꯨ ꯆꯥꯛ ꯆꯥꯔꯕꯣ?" ꯊꯦꯝꯕꯤꯅ, "ꯆꯥꯔꯦ, ꯆꯥꯔꯦ꯫ ꯏꯃꯥꯅ ꯑꯦꯟꯁꯥꯡ ꯈꯔ ꯊꯤꯟꯕꯤꯔꯨꯆꯣꯅ ꯁꯅꯥꯔꯩꯒ ꯂꯥꯛꯄꯅꯤ꯫" "ꯑꯩꯈꯣꯏ ꯊꯣꯏꯕꯁꯨ ꯄꯨꯕꯤꯔꯛꯎ ꯌꯥꯗ꯭ꯔꯣ ꯑꯗꯨꯗꯤ?" "ꯃꯥꯗꯤ ꯁꯥꯟꯅꯍꯧꯔꯤꯌꯦ, ꯀꯣꯟꯅ ꯑꯃꯨꯛ ꯂꯥꯛꯀꯦꯌꯦ꯫ ꯁꯅꯥꯔꯩꯒ ꯑꯩꯒꯅꯦ ꯐꯤ ꯂꯧꯕ ꯆꯠꯇꯣꯏꯅꯤ꯫ ꯑꯗ ꯂꯝꯕꯤ ꯊꯣꯛꯑꯦ ꯍꯥꯏꯗꯨꯅ ꯁꯨꯝ ꯄꯤꯔꯝꯒꯦ ꯇꯧꯕꯅꯤ꯫" ꯁꯅꯥꯔꯩꯅ, "ꯑꯣ, ꯀꯦꯖ ꯃꯧꯖꯕꯤ ꯄꯥꯝꯖꯕꯤ ꯃꯁꯥ ꯅꯥꯟꯕꯤ ꯑꯩꯒꯤ ꯏꯇꯥꯁꯦ ꯂꯣꯏꯔꯦ ꯃꯤ꯫ ꯅꯪ ꯎꯕꯗꯅꯦ ꯑꯩ ꯌꯨꯝꯒ ꯑꯃꯠꯇ ꯄꯥꯅꯤꯡꯗ꯭ꯔꯦꯀꯣ꯫" "ꯄꯥꯜꯂꯨꯅꯨ, ꯄꯥꯜꯂꯨꯅꯨ ꯏꯕꯦꯝꯃ꯫ ꯅꯌꯨꯝ ꯄꯥꯟꯒꯦ ꯍꯥꯏꯔꯗꯤꯅꯦ ꯅꯪ ꯅꯣꯔꯣꯛꯇ ꯆꯠꯂꯒꯦ ꯍꯥꯏꯕꯒ ꯆꯞ ꯃꯥꯟꯅꯩ꯫ ꯄꯦꯟꯅ ꯂꯩꯁꯥꯕꯤ ꯑꯣꯏꯗꯨꯅꯅꯦ ꯂꯩꯊꯣꯛꯎ꯫ ꯑꯩꯈꯣꯏ ꯍꯧꯖꯤꯛꯅꯦ ꯀꯦꯕ ꯃꯧꯕꯒꯗꯤ ꯂꯥꯏꯔꯗꯅ ꯌꯦꯡꯉꯨ, ꯏꯆꯥꯒꯤ ꯊꯤ ꯃꯔꯛ ꯑꯁꯤꯗ ꯆꯥꯛ ꯆꯥꯔꯝꯂꯤꯕꯁꯤꯅꯤ꯫" ꯑꯁꯨꯝꯅ ꯃꯈꯣꯏ ꯑꯍꯨꯝꯗꯨ ꯅꯣꯛꯃꯤꯟꯅꯔꯝꯃꯤ꯫ ꯋꯥꯔꯤ ꯋꯥꯇꯥꯏ ꯈꯔ ꯇꯧꯔꯒ ꯃꯈꯣꯏꯁꯨ ꯆꯠꯈꯤꯔꯝꯃꯤ꯫ ꯍꯧꯖꯤꯛꯇꯤ ꯃꯇꯝ ꯑꯃꯒꯤ ꯁꯛꯍꯦꯟꯕꯤ ꯑꯗꯨ ꯑꯣꯏꯈꯤꯗ꯭ꯔꯦ꯫ ꯌꯨꯝ ꯑꯃꯒꯤ ꯃꯧ ꯑꯃ ꯑꯣꯏꯕꯒꯤ, ꯃꯆꯥ ꯑꯃꯒꯤ ꯃꯃꯥ ꯑꯃ ꯑꯣꯏꯕꯒꯤ ꯃꯊꯧ ꯆꯞ ꯆꯥꯅ ꯇꯧꯕ ꯅꯨꯄꯤ ꯑꯃ ꯑꯣꯏꯔꯝꯃꯤ꯫ ꯍꯧꯖꯤꯛꯇꯤ ꯁꯛꯍꯦꯟꯕꯤ ꯃꯥꯅ ꯑꯁꯨꯝꯅ ꯇꯧꯕ ꯑꯃꯗꯤ ꯃꯁꯨ ꯌꯥꯎꯔꯛꯂꯕꯅꯤꯅ ꯃꯨꯛꯇꯥꯅꯁꯨ ꯃꯥꯕꯨ ꯂꯨꯅ ꯅꯨꯡꯁꯤꯅ ꯇꯧꯕꯤꯔꯝꯃꯤ꯫ ꯑꯁꯨꯝꯅ ꯃꯈꯣꯏꯒꯤ ꯏꯃꯨꯡ ꯑꯗꯨ ꯅꯨꯡꯉꯥꯏꯅ ꯄꯥꯟꯈꯤꯔꯝꯃꯤ꯫